Welcome to Manipuri Story Collection Official. ꯑꯍꯥꯟꯕꯃꯛꯇꯗ ꯃꯅꯤꯄꯨꯔꯤ ꯁ꯭ꯇꯣꯔꯤ ꯀꯂꯦꯛꯁꯟ ꯌꯨꯇ꯭ꯌꯨꯕ ꯆꯦꯅꯦꯜꯁꯤꯕꯨ ꯇꯥꯕꯤꯔꯤꯕ ꯂꯤꯁꯅꯔ ꯄꯨꯝꯅꯃꯛꯄꯨ ꯇꯔꯥꯝꯅ ꯑꯣꯛꯆꯔꯤ꯫ ꯋꯥꯔꯤ ꯑꯁꯤ ꯀꯨꯏꯔꯕꯒꯤ ꯃꯃꯥꯡꯗꯒꯤ ꯄꯦꯖꯇ ꯍꯥꯞꯇꯨꯅ ꯂꯩꯈ꯭ꯔꯕ ꯋꯥꯔꯤꯅꯤ꯫ ꯑꯗꯨꯕꯨ ꯄꯦꯖꯇ ꯍꯥꯞꯈꯤꯕ ꯑꯗꯨꯗꯒꯤ ꯈꯖꯤꯛꯇꯪ ꯁꯦꯝꯗꯣꯛꯆꯔꯒ ꯁ꯭ꯀ꯭ꯔꯤꯞ ꯑꯣꯏꯅ ꯄꯥꯕꯗ ꯌꯥꯎꯈꯤꯗꯕ ꯀꯦꯔꯦꯛꯇꯔꯁꯤꯡꯒꯤ ꯁꯤꯟ ꯑꯃꯗꯤ ꯁ꯭ꯇꯣꯔꯤ ꯂꯥꯏꯟ ꯈꯔꯁꯨ ꯅꯧꯅ ꯍꯥꯞꯇꯨꯅ ꯏꯊꯣꯛꯂꯒ ꯁꯦꯝꯗꯣꯛ ꯁꯦꯝꯖꯤꯟ ꯇꯧꯗꯨꯅ ꯍꯥꯞꯆꯕꯅꯤ꯫ ꯃꯁꯤꯗ ꯌꯥꯎꯔꯤꯕ ꯏꯟꯁꯤꯗꯦꯟꯁ, ꯕꯦꯛꯒ꯭ꯔꯥꯎꯟ, ꯀꯦꯔꯦꯛꯇꯔ ꯄꯨꯝꯅꯃꯛ ꯑꯏꯕꯒꯤ ꯋꯥꯈꯜꯒꯤ ꯀꯜꯄꯅꯥꯗꯒꯤꯅꯤ꯫ ꯃꯤꯡ, ꯂꯩꯐꯝ ꯑꯃꯗꯤ ꯀꯅꯥꯒꯨꯝꯕ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯤ ꯄꯨꯟꯁꯤ ꯋꯥꯔꯤꯒ ꯁꯣꯛꯅꯕ ꯌꯥꯎꯔꯛꯂꯕꯗꯤ ꯀꯣꯏꯟꯁꯤꯗꯦꯟꯁꯅꯤ ꯍꯥꯏꯅ ꯈꯟꯕꯤꯅꯕ ꯅꯤꯡꯁꯤꯡꯖꯔꯤ꯫ ꯂꯩꯖꯔꯦ ꯕꯤꯅꯤ ꯃꯣꯏꯔꯥꯡꯊꯦꯝꯒꯤ ꯑꯈꯨꯟꯕ ꯊꯃꯣꯏ꯫ ꯀꯨꯝꯗꯝ ꯊꯥ ꯑꯣꯏꯕꯤ ꯏꯉꯥꯒꯤ ꯃꯥꯡꯃꯩ ꯐꯥꯏꯔꯦꯟ ꯊꯥꯗ ꯁꯥꯠꯈꯤꯕ ꯂꯩꯔꯥꯡꯁꯨ ꯉꯁꯤ ꯐꯥꯎꯕ ꯃꯁꯥꯠꯂꯤ, ꯁꯥꯠꯃꯤꯟꯅꯩ꯫ ꯆꯩꯔꯥꯎ ꯀꯩꯊꯦꯜ ꯀꯥꯔꯛꯄꯤ, ꯀꯣꯝꯕꯤꯔꯩ, ꯀꯨꯁꯨꯝꯂꯩ, ꯆꯤꯡꯊ꯭ꯔꯥꯎ ꯃꯄꯥꯜ꯫ ꯀꯔꯤꯒꯤꯅꯣꯕ ꯃꯥꯅ ꯑꯁꯨꯛ ꯌꯥꯝ ꯇꯥꯈꯠꯂꯤꯁꯦ? ꯃꯥꯒꯤ ꯃꯒꯨꯟꯁꯤꯕꯨ ꯀꯩꯅꯣ? ꯅꯣꯡꯃ ꯀꯥꯡꯗꯅ ꯅꯨꯄꯤ ꯃꯈꯜ ꯁꯨꯅ ꯗꯦꯇꯤꯡ ꯔꯨꯃꯔꯁ ꯃꯔꯣꯜ ꯃꯔꯣꯜ ꯊꯣꯛꯄꯗꯨꯔꯥ? ꯋꯥꯡ ꯆꯥꯎꯕ, ꯃꯁꯛ ꯈꯔ ꯌꯦꯡꯕ ꯌꯥꯕ, ꯈꯣꯟꯖꯦꯜ ꯐꯖꯕ, ꯑꯐꯥꯎꯕ singer, one of the most highest paid modeler꯫ ꯃꯁꯤꯒꯤ ꯃꯒꯨꯟꯁꯤꯡꯁꯤꯅꯔꯥ ꯃꯥꯅ ꯑꯁꯨꯛ ꯌꯥꯝ ꯇꯥꯈꯠꯂꯤꯁꯦ? ꯉꯁꯥꯏꯗꯒꯤ ꯑꯣꯐꯤꯁꯇꯨꯗ ꯐꯝꯂꯦꯡꯂꯒ ꯉꯥꯡꯂꯤꯕꯅꯤ ꯄꯦꯟꯗꯅ꯫ ꯆꯩꯔꯛꯁꯤꯗ ꯔꯣꯕꯔꯠ ꯑꯋꯥꯕ ꯑꯣꯏꯔꯦ꯫ ꯅꯨꯡ ꯑꯅꯤꯒꯤ ꯃꯔꯛꯇ ꯍꯥ ꯍꯥꯏꯕꯗꯣ ꯍꯦꯛ ꯑꯣꯏꯔꯕꯅꯤ꯫ ꯃꯥꯅ ꯃꯀꯣꯛ ꯍꯣꯠꯂꯒ ꯃꯊꯥ ꯁꯥꯅ ꯈꯥꯡꯂꯤꯕꯗꯣ ꯎꯕꯗ, ꯂꯣꯌꯨꯝꯕ ꯃꯥꯒꯤ ꯇꯦꯕꯜꯗꯨꯗꯒꯤ ꯇꯞꯅ ꯍꯧꯒꯠꯂꯒ ꯃꯈꯣꯏꯔꯣꯝꯗ ꯂꯥꯛꯏ꯫ ꯇꯦꯕꯜꯗ ꯂꯩꯔꯤꯕ ꯏꯁꯤꯡꯗꯨꯁꯨ ꯃꯈꯨꯠꯅ ꯄꯥꯏꯗꯨꯅ ꯄꯨꯔꯛꯂꯤ꯫ ꯑꯅꯤꯗꯨꯅ ꯐꯝꯂꯤꯕ ꯑꯗꯣꯝꯗ ꯂꯥꯛꯂꯗꯨꯅ ꯕꯣꯇꯜꯗꯣ ꯃꯈꯨꯝ ꯍꯥꯡꯗꯣꯛꯂꯒ ꯃꯆꯟꯅꯨꯄꯤꯗ ꯄꯤ꯫ ꯋꯥꯔꯤꯁꯨ ꯇꯧꯔꯛꯏ ꯊꯦꯝꯖꯤꯟꯕ ꯑꯣꯏꯅ꯫ "ꯁꯅꯥ, ꯁꯥꯎꯒꯠꯀꯅꯨꯁꯦ꯫ ꯇꯞꯅ ꯏꯪꯅ ꯍꯥꯏꯅꯔ ꯂꯣꯏꯔꯦ꯫ ꯅꯪꯒꯤ ꯅꯑꯣꯡꯁꯤꯗ ꯔꯣꯕꯔꯠꯁꯤ ꯃꯊꯥ ꯁꯥꯔꯦ꯫ ꯅꯪ ꯇꯞꯊꯣ꯫ ꯃꯌꯥꯝꯁꯨ ꯂꯣꯏꯅ ꯌꯥꯅ ꯌꯥꯅꯕ ꯁꯤꯟꯗꯅ ꯄꯥꯎ ꯐꯥꯎꯅꯅꯕ ꯍꯣꯠꯅꯔꯤꯗꯅ ꯃꯌꯥꯝꯁꯨ꯫" ꯃꯕꯨꯡꯒꯤ ꯋꯥꯗꯣ ꯇꯥꯗꯦ ꯂꯥꯏꯖ, ꯍꯦꯟꯅ ꯁꯥꯎꯒꯠꯇꯨꯅ ꯍꯥꯏꯔꯛꯏ, ꯈꯣꯟꯖꯦꯜꯗꯨ ꯀꯟꯅ꯫ "ꯌꯥꯔꯣꯏ ꯍꯥꯏꯕ ꯇꯥꯃꯣ, ꯑꯩꯅ ꯌꯥꯔꯣꯏ ꯍꯥꯏꯔꯗꯤ ꯌꯥꯔꯣꯏ꯫ ꯍꯧꯖꯤꯛꯃꯛ ꯃꯩꯔꯥꯕ ꯄꯤꯌꯨ꯫ ꯑꯩ ꯃꯥꯒ ꯋꯥ ꯆꯞ ꯆꯥꯕꯤ ꯑꯃ ꯉꯥꯡꯅꯒꯦ꯫ ꯁꯥꯏꯟ ꯇꯧꯔꯒ ꯂꯩꯔꯕ ꯀꯣꯟꯇ꯭ꯔꯦꯛ, ꯁꯦꯗꯨꯜ ꯍꯧꯒꯗꯕꯒꯤ ꯗꯦꯠ ꯐꯥꯎꯕ ꯐꯤꯛꯁ ꯇꯧꯗꯨꯅ ꯊꯝꯂꯕ꯫ ꯑꯗꯨꯒ ꯑꯁꯨꯛ ꯁꯥꯡꯕ ꯊꯥ 6ꯁꯦ ꯃꯥꯅ ꯊꯑꯣꯏꯗꯅ ꯂꯩꯊꯣꯛꯄꯅꯤ꯫ ꯇꯥꯃꯣ, ꯑꯩꯗꯤ ꯌꯥꯔꯣꯏ꯫ ꯗꯥ ꯔꯣꯕꯔꯠ, ꯅꯪꯁꯨ ꯇꯥꯎ꯫ ꯃꯩꯔꯥꯕ ꯄꯤꯌꯣ ꯍꯧꯖꯤꯛꯃꯛ꯫" ꯂꯣꯌꯨꯝꯕ ꯔꯣꯕꯔꯠꯇ ꯃꯊꯥ ꯁꯥꯅ ꯌꯦꯡꯉꯤ꯫ ꯃꯤꯠꯌꯦꯡ ꯑꯗꯨ ꯔꯣꯕꯔꯠꯁꯨ ꯃꯤꯠꯆꯥꯟꯅꯔꯗꯨꯅ ꯁꯨꯛꯇꯨꯅ ꯑꯃꯨꯛ ꯂꯩꯈ꯭ꯔꯦ꯫ ꯃꯃꯤꯠꯇꯨ ꯇꯞꯅ ꯑꯣꯟꯈꯠꯂꯒ ꯂꯥꯏꯖꯗ ꯑꯃꯨꯛ ꯇꯇꯨ ꯇꯇꯨ ꯌꯦꯡꯉꯤ꯫ "ꯂꯥꯏꯖ, ꯅꯪ ꯍꯟꯗꯛꯀꯤ ꯃꯇꯥꯡ ꯁꯤꯃꯇꯪꯒ ꯌꯦꯡꯕꯤꯔꯣ꯫ ꯃꯩꯔꯥꯕꯒ ꯎꯅꯅꯕ ꯑꯩ ꯁꯣꯏꯗꯅ ꯁꯤꯜꯂꯛꯀꯦ꯫ ꯃꯥ ꯍꯧꯖꯤꯛ ꯃꯅꯤꯄꯨꯔꯗ ꯂꯩꯇꯦ, ꯅꯠꯇꯦ, ꯏꯟꯗꯤꯌꯥꯗ ꯂꯩꯇꯦ꯫" ꯑꯣꯏꯗꯕꯅꯤ ꯈꯪꯕꯅ ꯍꯦꯟꯅ ꯁꯥꯎꯔꯛꯏ ꯂꯥꯏꯖ꯫ ꯑꯗꯨꯝ ꯈꯨꯝꯂꯛꯏ ꯇꯊꯤ ꯇꯊꯤ ꯁꯥꯎꯅ꯫ "ꯅꯆꯤꯟꯗꯨ ꯊꯤꯔꯛꯀꯅꯣ, ꯇꯥꯅꯤꯡꯗꯦ꯫ ꯅꯪꯁꯨ ꯅꯃꯥꯟꯅꯕꯅꯤ ꯍꯥꯏꯗꯅ ꯃꯤꯆꯪ ꯆꯪꯉꯛꯀꯅꯨ꯫ ꯑꯩꯅ ꯇꯧꯔꯤꯁꯦ ꯐꯥꯒꯤ ꯅꯠꯇꯦ꯫ ꯏꯕꯥꯅꯤꯒꯤ ꯕꯤꯖꯤꯅꯦꯁ ꯄꯥꯔꯠꯅꯔꯁꯤꯞ ꯇꯠꯅꯤꯡꯗ꯭ꯔꯗꯤ ꯍꯌꯦꯡꯃꯛ ꯑꯩꯕꯨ ꯃꯥꯒ ꯎꯅꯍꯜꯂꯣ꯫ ꯋꯥꯔꯜ ꯋꯥꯏꯗ ꯐꯥꯎꯔꯦ ꯍꯥꯏꯗꯅ ꯍꯥꯏꯒꯠꯂꯤꯕ ꯃꯉꯛꯇꯣ ꯑꯩ ꯊꯥꯡꯊꯒꯦ꯫ ꯑꯩꯒꯤ ꯀꯝꯄꯅꯤꯁꯦ ꯐꯥꯒꯤꯔꯥ? ꯃꯥꯅ ꯇꯧꯅꯤꯡꯕ ꯇꯧꯕ ꯌꯥꯕ꯭ꯔꯣ? ꯀꯟꯇ꯭ꯔꯦꯛꯀꯤ ꯃꯤꯅꯤꯡ ꯈꯪꯗꯕ ꯅꯨꯄꯥꯗꯣ ꯑꯩ ꯎꯅꯕ ꯄꯥꯝꯃꯤ꯫" ꯂꯣꯌꯨꯝꯕ ꯔꯣꯕꯔꯠꯇ ꯌꯦꯡꯂꯒ ꯇꯞꯅ ꯁꯣꯜꯂꯤ꯫ "ꯍꯥꯏꯁꯨ ꯍꯥꯏꯕꯅꯤ ꯔꯣꯕꯔꯠ, ꯃꯩꯔꯥꯕꯗꯨꯕꯨ ꯃꯅꯤꯄꯨꯔꯗ ꯂꯩꯔꯗꯤ ꯄꯥꯎ ꯑꯝꯇ ꯂꯧꯅꯧꯅꯦ꯫ ꯀꯨꯏꯃꯜꯂꯦꯅꯦ ꯃꯥꯅ ꯇꯧꯔꯛꯂꯤꯁꯦ꯫" ꯔꯣꯕꯔꯠꯁꯨ ꯇꯇꯨ ꯇꯇꯨ ꯏꯇꯞ ꯇꯞꯅ ꯈꯨꯝꯖꯔꯛꯏ꯫ "ꯇꯥꯃꯣꯁꯨ ꯈꯪꯕꯤꯔꯤꯕꯗꯨꯅꯤ, ꯃꯥꯅ ꯗꯤꯜ ꯇꯧꯅꯔꯤꯕ ꯀꯟꯇ꯭ꯔꯦꯛꯁꯤ ꯌꯥꯝꯃꯤ꯫ ꯏꯟꯇꯔꯅꯦꯁꯅꯦꯜ ꯑꯣꯏꯅ ꯃꯥꯌꯣꯛꯅꯔꯛꯄꯅꯤꯅ ꯁꯦꯗꯨꯜ ꯌꯥꯝ ꯀꯨꯡꯕꯅꯤ꯫ ꯃꯨꯝꯕꯥꯏꯒꯤ ꯀꯝꯄꯅꯤ ꯑꯃꯒꯤ ꯀꯟꯇ꯭ꯔꯦꯛ ꯍꯦꯛ ꯂꯣꯏꯕꯒꯅꯤ ꯃꯥꯅ ꯁꯤꯗ ꯂꯥꯛꯏꯁꯦ꯫ ꯃꯥꯁꯨ ꯑꯃ ꯑꯃ ꯆꯦꯟꯕꯗ ꯌꯥꯝꯅ ꯋꯥꯖꯕꯅꯤ꯫" ꯉꯝꯅꯕ ꯈꯨꯝꯂꯛꯄꯅꯤ ꯔꯣꯕꯔꯠꯅ꯫ ꯆꯥꯟꯅꯖꯕ ꯃꯔꯨꯞꯅꯤ ꯍꯥꯏꯗꯨꯅ ꯀꯟꯊꯣꯛꯂꯤꯕꯅꯤ꯫ ꯃꯔꯥꯜꯅ ꯃꯄꯣꯠ ꯐꯥꯔꯕ ꯅꯨꯄꯥꯗꯨꯕꯨ ꯃꯥꯅ ꯐꯅ ꯁꯦꯝꯗꯨꯅ ꯍꯥꯏꯔꯕꯁꯨ ꯂꯥꯏꯖꯅ ꯌꯥꯗꯦ꯫ ꯏꯁꯧ ꯀꯟꯈ꯭ꯔꯕ ꯅꯨꯄꯤꯅꯤ꯫ ꯈꯣꯟꯖꯦꯜꯗꯨ ꯍꯥꯟꯅꯗꯒꯤ ꯇꯥꯗꯅ ꯍꯥꯏꯔꯛꯏ, ꯔꯣꯕꯔꯠꯇ ꯑꯣꯟꯁꯤꯟꯗꯨꯅ, "ꯅꯪꯅ ꯉꯥꯡꯉꯤꯗꯣ ꯑꯩ ꯌꯥꯝ ꯇꯥꯅꯤꯡꯗꯦꯗ, ꯔꯣꯕꯔꯠ꯫ ꯑꯩꯁꯦ ꯍꯩꯕꯣꯡ ꯃꯅꯨꯡꯗ ꯂꯩꯕ ꯇꯤꯟ ꯑꯣꯏꯅ ꯎꯕ꯭ꯔꯣ? ꯑꯩ ꯀꯩꯝ ꯈꯪꯂꯝꯃꯣꯏ ꯈꯟꯕ꯭ꯔꯥ? ꯃꯨꯝꯕꯥꯏꯒꯤ ꯀꯣꯟꯇ꯭ꯔꯦꯛꯇꯣ ꯌꯥꯝ ꯊꯤꯅ ꯇꯦꯟꯕ ꯃꯇꯝꯅꯤ꯫ ꯖꯁ ꯊꯥ ꯑꯃꯒꯤ ꯀꯣꯟꯇ꯭ꯔꯦꯛ꯫ ꯃꯗꯨꯒꯤ ꯃꯃꯥꯡꯗꯒꯤ ꯑꯩꯒꯤ ꯀꯣꯟꯇ꯭ꯔꯦꯛ ꯁꯥꯏꯟ ꯇꯧꯈ꯭ꯔꯕꯅꯤ꯫ ꯑꯗꯨꯒ ꯑꯩꯒꯤꯕꯨꯅ ꯅꯝꯁꯤꯜꯂꯒ ꯊꯝꯃꯒ ꯃꯥꯅ ꯑꯇꯣꯞꯄ ꯀꯟꯇ꯭ꯔꯦꯛ ꯄꯥꯏꯈꯤꯕꯅꯤ꯫ ꯍꯟꯗꯛꯇꯤ ꯑꯩ ꯀꯅꯥꯝꯇꯒꯤ ꯃꯥꯏ ꯌꯦꯡꯉꯣꯏ꯫ ꯌꯥꯝ ꯊꯨꯅ ꯃꯩꯔꯥꯕ ꯄꯨꯔꯛꯑꯣ꯫ ꯑꯩꯅ ꯍꯥꯏꯁꯤꯅꯤ, ꯇꯥꯃꯣ, ꯅꯪꯁꯨ ꯇꯥꯎ꯫ ꯍꯌꯦꯡꯃꯛ ꯑꯩꯒꯤ ꯈꯨꯠꯇ ꯃꯩꯔꯥꯕ ꯁꯤꯟꯅꯧ꯫ ꯑꯩ ꯊꯕꯛ ꯍꯧꯕ ꯄꯥꯝꯃꯤ꯫" ꯑꯔꯣꯏꯕ ꯋꯥꯍꯩ ꯄꯔꯦꯡꯗꯨꯃ ꯅꯨꯄꯥ ꯑꯅꯤꯗꯨꯗ ꯆꯩꯅꯥ ꯐꯥꯎꯅ ꯌꯥꯟꯁꯤꯜꯂꯝꯂꯒ ꯐꯨꯛ ꯍꯧꯒꯠꯈ꯭ꯔꯦ꯫ ꯑꯉꯧꯕ ꯋꯥꯡꯈꯩ ꯐꯤꯅ ꯁꯦꯠꯂꯤꯕ ꯁꯥꯔꯤꯒꯤ ꯃꯆꯤꯗꯣ ꯑꯃꯨꯛꯇꯪ ꯁꯥꯎꯅ ꯀꯜꯂꯝꯂꯒ ꯃꯐꯝꯗꯨꯗꯒꯤ ꯄ꯭ꯔꯞ ꯄ꯭ꯔꯞ ꯊꯣꯛꯈ꯭ꯔꯦ꯫ ꯃꯥ ꯍꯦꯛ ꯊꯣꯛꯈꯤꯕꯒ ꯂꯥꯏꯖꯒꯤ ꯃꯥꯏꯀꯩ ꯌꯦꯡꯂꯝꯕ ꯅꯨꯄꯥ ꯑꯅꯤꯗꯣ ꯐꯠ ꯐꯠ ꯑꯣꯟꯁꯤꯟꯅꯗꯨꯅ ꯌꯦꯡꯅꯩ꯫ ꯂꯣꯌꯨꯝꯕꯅ ꯇꯞꯅ ꯍꯥꯏ, "ꯌꯥꯔꯔꯣꯏ ꯔꯣꯕꯔꯠ, ꯑꯩꯈꯣꯏ ꯏꯕꯦꯝꯃꯁꯦ ꯑꯉꯥꯡꯅꯤ ꯍꯥꯏꯖꯕꯇꯅꯤ꯫ ꯃꯔꯩ ꯀꯩꯅꯣꯝꯃ ꯇꯧꯕꯅꯤ꯫ ꯑꯊꯨꯕꯁꯤꯗ ꯂꯩꯈꯥꯏ ꯑꯃ ꯇꯥꯅꯕ ꯍꯣꯠꯅꯁꯤ꯫ ꯅꯠꯇ꯭ꯔꯗꯤ ꯑꯣꯐꯤꯁꯇꯗꯤ ꯂꯥꯏꯔꯗꯅ ꯌꯨꯝꯗ ꯀꯅꯥꯝꯇ ꯂꯩꯐꯝ ꯈꯪꯂꯣꯏ ꯃꯥꯒꯤ ꯏꯁꯧꯗ꯫ ꯃꯩꯔꯥꯕ ꯀꯗꯥꯏ ꯂꯩ? ꯑꯩ ꯎꯅꯔꯒ ꯐꯖꯅ ꯍꯥꯏꯔꯁꯨ ꯍꯥꯏꯖꯔꯒꯦ꯫" ꯔꯣꯕꯥꯔꯠ ꯃꯊꯥ ꯁꯥꯅ ꯃꯀꯣꯛꯇꯨ ꯍꯣꯠꯂꯤ꯫ ꯉꯁꯥꯏꯗꯒꯤ ꯄꯪꯍꯣꯠꯇ ꯍꯣꯠꯄꯗ ꯃꯀꯣꯛꯇꯨ ꯁꯪꯕꯥꯏꯃꯨꯛ ꯆꯥꯎꯔꯕꯅꯤ꯫ ꯎꯄꯥꯏꯗꯤ ꯂꯩꯇꯕꯅ ꯐꯝꯂꯝꯕꯗꯒꯤ ꯍꯧꯒꯠ ꯍꯧꯒꯠꯅ ꯍꯥꯏꯔꯛꯏ, "ꯑꯩ ꯑꯃꯨꯛꯇꯪꯒ ꯍꯥꯏꯔꯨꯔꯒꯦ ꯇꯥꯃꯣ꯫ ꯃꯁꯤꯗ ꯌꯥꯗ꯭ꯔꯒꯅ ꯇꯥꯃꯣꯅ ꯅꯠꯇ꯭ꯔꯒꯅ ꯂꯥꯏꯖꯅ ꯍꯥꯏꯕꯤꯔꯣ꯫" ꯂꯣꯌꯨꯝꯕ ꯇꯞꯅ, "ꯐꯔꯦ ꯐꯔꯦ, ꯂꯥꯏꯕꯛ ꯌꯦꯡꯉꯨꯔꯣ꯫ ꯑꯩꯈꯣꯏ ꯁꯅꯥꯒꯤ ꯏꯁꯧꯁꯤꯗꯅꯦ ꯅꯪꯁꯨ ꯄꯪꯋꯥ ꯋꯥꯔꯦ꯫" ꯈꯨꯝꯂꯝꯗ꯭ꯔꯦ ꯔꯣꯕꯔꯠ, ꯅꯣꯛꯅꯤꯡꯗꯅ ꯅꯣꯛꯂꯝꯃꯤ꯫ ꯆꯤꯝꯕꯥꯜ ꯆꯤꯡꯂꯞ ꯇꯧꯗꯨꯅ ꯀꯥꯗꯨꯗꯒꯤ ꯇꯞꯅ ꯇꯞꯅ ꯊꯣꯔꯛꯏ꯫ ꯃꯊꯪ ꯃꯊꯪ ꯀꯨꯝꯊꯗꯨꯅ ꯒ꯭ꯔꯥꯎꯟ ꯐ꯭ꯂꯣꯔ ꯌꯧꯔꯛꯂꯦ꯫ ꯃꯗꯨꯗꯒꯤ ꯑꯃꯨꯛꯁꯨ ꯂꯥꯟꯊꯣꯔꯛꯄꯅ ꯕꯤꯜꯗꯤꯡꯗꯨꯒꯤꯗꯒꯤ ꯊꯣꯔꯛꯂꯦ꯫ KU entertainment ꯂꯩꯍꯧꯔꯦ, ꯏꯆꯥꯎ ꯆꯥꯎꯅ ꯃꯑꯣꯡ ꯇꯥꯅ꯫ ꯄꯥꯔꯛ ꯇꯧꯗꯨꯅ ꯊꯝꯂꯝꯕ ꯒꯥꯔꯤꯗꯨꯗ ꯐꯠ ꯀꯥꯈꯠꯂꯒ ꯆꯨꯝꯗ꯭ꯔꯤꯡ ꯂꯥꯛꯄꯅꯤ꯫ ꯃꯥꯅ ꯆꯨꯝꯂꯦ ꯈꯟꯅ ꯂꯥꯛꯄ ꯂꯝꯕꯤꯗꯨꯗ ꯍꯥꯏꯕꯒ ꯇꯧꯕꯒ ꯌꯧꯔꯗꯨꯅ ꯃꯅꯨꯡꯗ ꯆꯪꯂꯛꯏ꯫ ꯅꯤꯡꯊꯝ ꯑꯣꯏꯕꯅ ꯅꯨꯃꯤꯠ ꯂꯩꯁꯤꯟꯈꯤꯕ ꯈꯪꯍꯧꯗꯦ꯫ ꯅꯨꯃꯤꯗꯥꯡ ꯋꯥꯏꯔꯝ ꯑꯣꯏꯁꯤꯟꯈ꯭ꯔꯕꯅꯤ꯫ ꯃꯄꯥꯜꯗ ꯂꯩꯔꯤꯉꯩ ꯈꯔ ꯐꯕꯒꯨꯝ ꯇꯧꯏ꯫ ꯑꯗꯨꯕꯨ ꯃꯅꯨꯡꯗ ꯍꯦꯛ ꯆꯪꯂꯛꯄꯒ ꯂꯥꯡꯂꯤꯕ ꯇꯧꯔꯤꯕ ꯃꯌꯥꯝ ꯎꯕꯗ ꯔꯣꯕꯔꯠ ꯕꯤꯠ ꯂꯩꯇꯕꯅ ꯂꯣꯏꯔꯦ꯫ ꯁꯥꯔꯤꯕ ꯃꯊꯥꯗꯨꯒ ꯌꯥꯝꯅꯃꯛ ꯆꯥꯟꯅꯗꯕ ꯃꯐꯝ ꯍꯥꯏꯕꯗꯨ ꯑꯣꯏꯔꯦ꯫ ꯑꯗꯨꯕꯨ ꯀꯥꯎꯟꯇꯔ ꯂꯩꯔꯤꯕ ꯑꯗꯣꯝꯗ ꯇꯞꯂꯤ ꯇꯞꯂꯤ ꯆꯪꯂꯛꯏ꯫ ꯐꯝꯂꯤꯕ ꯅꯨꯄꯥꯗꯨꯒꯤ ꯍꯦꯛ ꯅꯥꯀꯟꯗ ꯊꯥꯔꯤꯕ ꯆꯤꯌꯔꯗꯨꯗ ꯐꯝꯊꯩ꯫ ꯐꯝꯊ ꯐꯝꯊꯅ ꯕꯥꯔꯇꯦꯟꯗꯔꯗꯨꯗ ꯑꯣꯟꯁꯤꯟꯗꯨꯅ ꯍꯥꯏꯔꯛꯏ, "ꯊꯟꯐꯥꯗꯕ ꯁꯣꯠ ꯇꯪꯈꯥꯏ ꯑꯃ꯫" ꯍꯥꯟꯅ ꯈꯪꯅꯕꯒꯤ ꯃꯑꯣꯡꯅꯤ꯫ ꯅꯣꯛꯐꯦꯠ ꯇꯧꯔꯛꯏ ꯕꯥꯔꯇꯦꯟꯗꯔꯗꯣ꯫ ꯅꯣꯛꯂꯝꯂꯒ ꯃꯅꯨꯡꯂꯣꯝ ꯆꯪꯁꯤꯟꯈ꯭ꯔꯦ꯫ ꯉꯥꯏꯍꯥꯛ ꯑꯗꯨꯝꯅ ꯂꯩꯔꯤꯉꯩ ꯅꯥꯀꯟꯗ ꯆꯦꯅꯥ ꯑꯃ ꯄꯥꯏꯗꯨꯅ ꯃꯗꯨꯗ ꯄꯨꯛꯅꯤꯡ ꯂꯨꯞꯁꯤꯟꯅ ꯌꯦꯡꯂꯝꯕ ꯅꯨꯄꯥꯗꯣ ꯔꯣꯕꯔꯠꯇꯗꯤ ꯌꯦꯡꯗ ꯃꯈꯨꯠꯅ ꯄꯥꯏꯔꯤꯕ ꯒ꯭ꯂꯥꯁꯇꯨ ꯄꯤꯔꯛꯏ꯫ ꯍꯥꯏꯔꯛꯏ ꯃꯍꯧꯁꯥꯒꯤ ꯂꯨꯝ ꯂꯨꯝ ꯂꯥꯎꯕ ꯈꯣꯟꯖꯦꯜꯗꯨꯅ, "ꯑꯉꯥꯡꯅ ꯌꯨ ꯀꯥꯏꯅ ꯌꯦꯡꯅꯤꯡꯗꯦ꯫ ꯁꯤ ꯊꯛꯎ, ꯑꯦꯄꯜ ꯖꯨꯁꯅꯤ꯫" ꯔꯣꯕꯔꯠ ꯃꯃꯤꯠꯇꯨ ꯄꯩꯅ ꯌꯦꯡꯉꯤ꯫ ꯌꯦꯡꯅ ꯌꯦꯡꯅ ꯒ꯭ꯂꯥꯁꯇꯨ ꯂꯧꯔꯒ ꯑꯃꯨꯛ ꯐꯠ ꯊꯛꯆꯤꯟꯈ꯭ꯔꯦ꯫ ꯃꯈꯣꯜ ꯊꯣꯛꯅ ꯑꯃꯨꯛ ꯊꯝꯈ꯭ꯔꯒ ꯍꯥꯏꯔꯛꯏ ꯏꯁꯥꯎ ꯁꯥꯎꯅꯤꯡꯅ, "ꯅꯪ ꯑꯩꯁꯦ ꯀꯌꯥꯝ ꯀꯨꯏꯅ ꯑꯣꯠꯈꯤꯗꯧꯔꯤ?" ꯍꯟꯅ ꯌꯦꯡꯂꯛꯇꯦ꯫ ꯄꯥꯏꯔꯤꯕ ꯆꯦꯅꯥꯗꯨꯗ ꯇꯨꯃꯤꯟ ꯌꯦꯡꯗꯨꯅ ꯂꯩ꯫ ꯍꯥꯏꯅ ꯍꯥꯏꯅ ꯔꯣꯕꯔꯠ ꯃꯈꯥ ꯇꯥꯔꯛꯏ, "ꯍꯥꯏꯌꯨꯅꯦ, ꯍꯥꯏꯌꯨꯅꯦ꯫ ꯀꯔꯝꯕ ꯃꯄꯣꯛꯇ ꯅꯪꯉꯣꯟꯗ ꯀꯌꯥꯃꯨꯛ ꯌꯥꯝꯅ ꯂꯪꯖꯈꯤꯗꯅ ꯍꯟꯗꯛꯀꯤ ꯃꯄꯣꯛꯁꯤꯗ ꯅꯪꯅ ꯑꯩꯁꯦ ꯑꯁꯨꯛ ꯊꯤꯅ ꯂꯥꯛꯅꯕꯅꯣ, ꯃꯩꯔꯥꯕ?" ꯑꯁꯨꯝ ꯉꯥꯡꯁꯤꯜꯂꯛꯄꯅ ꯄꯨꯛꯅꯤꯡ ꯆꯪꯕ ꯉꯝꯗ꯭ꯔꯦ ꯍꯥꯏꯔꯤ ꯃꯥꯜꯂꯦ꯫ ꯄꯤꯁꯨꯝꯗꯨ ꯁꯨꯛꯂꯞ ꯔꯣꯕꯔꯠꯇ ꯌꯦꯡꯂꯛꯏ꯫ ꯁꯥꯎꯔꯪ ꯁꯥꯎꯔꯪ ꯈꯨꯝꯂꯛꯏ ꯍꯟꯗꯛꯇꯤ, "ꯑꯅꯧꯕ ꯑꯦꯜꯕꯝꯒꯤ ꯏꯁꯩꯅꯤ ꯑꯩꯅ ꯌꯦꯡꯉꯤꯁꯦ꯫ ꯆꯒꯠ ꯆꯒꯠ ꯌꯦꯠꯂꯛꯀꯅꯨ꯫" ꯔꯣꯕꯔꯠ ꯍꯟꯗꯦ꯫ ꯉꯁꯤꯗꯤ ꯃꯥ ꯅꯍꯥꯟꯈꯩꯒꯨꯝ ꯇꯨꯃꯤꯟ ꯂꯩꯔꯔꯣꯏ ꯈꯜꯂ ꯃꯥꯜꯂꯦ꯫ ꯃꯩꯔꯥꯕꯒꯤ ꯃꯈꯨꯠꯇꯒꯤ ꯆꯦꯗꯣ ꯐꯠ ꯂꯧꯔꯒ ꯅꯥꯀꯟꯗ ꯊꯝꯈ꯭ꯔꯦ꯫ ꯃꯁꯥꯗꯨ ꯄꯨꯔꯥ ꯑꯣꯏꯅ ꯃꯩꯔꯥꯕꯗ ꯑꯣꯟꯁꯤꯟꯗꯨꯅ ꯍꯥꯏꯔꯛꯏ, "ꯑꯦꯜꯕꯝ ꯊꯝꯈꯣ꯫ ꯃꯩꯔꯥꯕ, ꯅꯪ ꯑꯩꯒꯤ ꯀꯝꯄꯅꯤꯁꯦ ꯃꯨꯊꯠꯂꯒꯦ ꯈꯜꯂꯕ? ꯁꯦꯡꯅ ꯍꯥꯏꯌꯨ, ꯑꯩꯅ ꯕ꯭ꯔꯣꯛ ꯆꯠꯂꯒ ꯏꯃꯥ ꯀꯩꯊꯦꯜꯗ ꯕꯣꯔꯥ ꯊꯥꯔꯒ ꯇꯨꯝꯕꯗꯨꯔꯥ ꯅꯪꯅ ꯌꯥꯝ ꯌꯦꯡꯅꯤꯡꯉꯤꯁꯦ?" ꯃꯩꯔꯥꯕ ꯈꯨꯝꯗꯦ꯫ ꯔꯣꯕꯔꯠꯅ ꯊꯝꯈ꯭ꯔꯕ ꯆꯦꯗꯣ ꯇꯥꯞ ꯂꯧꯗꯨꯅ ꯇꯨꯃꯤꯟꯅ ꯌꯦꯡꯗꯨꯅ ꯂꯩꯈ꯭ꯔꯦ꯫ ꯑꯗꯨꯕꯨ ꯔꯣꯕꯔꯠꯇꯤ ꯑꯗꯨꯃꯛ ꯉꯥꯡꯂꯤ, ꯇꯛꯁꯤ ꯁꯣꯟꯗꯨꯅ꯫ "ꯑꯩꯅ ꯂꯥꯟꯕꯅꯤ꯫ ꯍꯣꯌꯥ ꯌꯥꯝ ꯐꯔꯨꯕ ꯑꯩꯒꯤ ꯏꯔꯥꯜꯅꯤ꯫ ꯏꯃꯥꯟꯅꯕ ꯑꯐꯥꯎꯕꯒ ꯁꯪꯒ ꯇꯧꯅꯤꯡꯉꯨꯕ ꯑꯩꯅ ꯂꯣꯏꯅ ꯂꯥꯟꯕꯅꯤ꯫" ꯃꯤꯅ ꯁꯥꯎꯔꯤꯉꯩꯗꯨꯗ ꯃꯩꯔꯥꯕ ꯇꯞꯅ ꯁꯣꯜꯂꯤ꯫ "ꯍꯩꯅꯈꯤꯗ꯭ꯔꯦ ꯑꯩꯗꯤꯕ꯫" ꯉꯥꯡꯅ ꯉꯥꯡꯅ ꯌꯦꯡꯂꯛꯏ ꯔꯣꯕꯔꯠꯇ꯫ ꯌꯦꯡꯅ ꯌꯦꯡꯅ ꯍꯪꯉꯤ, "ꯀꯩꯗꯧꯔꯒꯦ ꯉꯁꯤꯅ?" "ꯑꯗꯨꯒꯨꯝꯕ ꯈꯪꯖꯟꯅꯗꯕꯗꯨ ꯇꯧꯔꯛꯀꯅꯨ ꯍꯥꯏꯕꯅꯤ꯫ KUꯒꯤ ꯀꯟꯇ꯭ꯔꯦꯛꯇꯨ ꯀꯌꯥꯗꯤ ꯀꯨꯏꯔꯦ ꯅꯪꯅ ꯁꯥꯏꯟ ꯇꯧꯅꯈꯤꯕ? ꯑꯩꯅ ꯍꯥꯏꯗ꯭ꯔꯣ ꯐꯖꯅ ꯈꯜꯂꯒ ꯇꯧꯁꯦꯅ? ꯑꯗꯨꯗ ꯅꯪꯅ ꯑꯩꯒꯤ ꯕꯔꯊꯗꯦꯒꯤ ꯒꯤꯐꯅꯤ ꯀꯥꯏꯅ ꯊꯧꯅꯥ ꯐꯒꯠꯇꯅ ꯁꯥꯏꯟ ꯇꯧꯊꯣꯛꯑꯦ꯫ ꯑꯗꯨꯗꯩ ꯍꯧꯖꯤꯛꯐꯥꯎ ꯁꯦꯗꯨꯜ ꯑꯝꯇ ꯅꯪꯅ ꯂꯧꯗꯦ꯫ ꯁꯣꯝꯗꯗꯤ ꯅꯪꯅ ꯀꯟꯇ꯭ꯔꯦꯛ ꯇꯧꯅꯈ꯭ꯔꯦꯅ ꯁꯦꯗꯨꯜ ꯂꯤꯁ ꯁꯦꯝꯂꯒ ꯂꯩꯔꯦ, ꯑꯗꯨꯒ ꯅꯪꯅ ꯏꯔꯥꯏ ꯂꯥꯏꯅ ꯌꯥꯗ꯭ꯔꯕꯅꯤꯅ꯫" ꯃꯩꯔꯥꯕ ꯐꯠ ꯐꯠꯇꯨꯅ, "ꯌꯥꯗ꯭ꯔꯦ ꯀꯩꯗꯧꯔꯦ ꯍꯥꯏꯕꯅꯣ ꯑꯗꯣ?" ꯔꯣꯕꯔꯠ ꯁꯣꯔꯗꯣ ꯑꯃꯨꯛꯇꯪ ꯇꯞꯅ ꯍꯣꯟꯊꯩ꯫ ꯃꯥ ꯁꯥꯎꯒꯠꯄ ꯌꯥꯗꯦ ꯍꯥꯏꯕꯒꯨꯝ꯫ ꯍꯥꯟꯅꯗꯒꯤ ꯈꯪꯕꯅꯤ ꯃꯃꯥꯟꯅꯕꯁꯤꯒꯤ ꯃꯒꯨꯟ, ꯑꯗꯨꯅ ꯇꯞꯊꯗꯨꯅ ꯍꯥꯏꯔꯛꯏ꯫ "ꯑꯩ ꯈꯪꯉꯤ ꯅꯪꯅ ꯀꯟꯇ꯭ꯔꯦꯛꯇꯨ ꯀꯔꯝꯕ ꯃꯑꯣꯡꯗ ꯁꯥꯏꯟ ꯇꯧꯈꯤ꯫ ꯑꯗꯨꯒ ꯃꯅꯤꯄꯨꯔꯒꯤ ꯀꯝꯄꯅꯤꯁꯤꯡꯁꯤ ꯁꯦꯜꯐꯤꯁ ꯑꯣꯏ, ꯅꯪ ꯋꯥꯡ ꯇꯧꯃꯤꯟꯅꯅꯤꯡꯗꯦ ꯍꯥꯏꯕ ꯈꯪꯉꯤ꯫ ꯑꯗꯨꯕꯨ ꯃꯩꯔꯥꯕ, KU ꯑꯦꯟꯇꯔꯇꯦꯟꯃꯦꯟꯠꯀꯤ CEO ꯅꯨꯄꯤꯗꯣ ꯅꯪ ꯂꯣꯏꯅꯔ ꯈꯪꯅꯤ꯫ She's different. ꯌꯥꯝ ꯑꯉꯥꯡꯅꯤ꯫ ꯑꯉꯥꯡꯒꯤ ꯍꯧꯅꯕꯤ ꯃꯔꯩ ꯌꯥꯝ ꯀꯜꯂꯤ꯫ ꯑꯗꯨ ꯑꯣꯏꯔꯁꯨ ꯌꯥꯝ ꯐꯩ ꯑꯦꯟ ꯚꯦꯔꯤ ꯄ꯭ꯔꯣꯐꯦꯁꯅꯦꯜ꯫ ꯅꯪ ꯑꯩꯒꯤ ꯃꯥꯏ ꯑꯝꯇ ꯌꯦꯡꯉꯨ ꯀꯩꯗꯧꯒꯦ?" ꯃꯩꯔꯥꯕ ꯅꯣꯛꯏ, ꯆꯤꯝꯕꯥꯜ ꯆꯤꯡꯂꯞ꯫ ꯅꯣꯛꯅꯤꯡꯗꯕ ꯃꯤꯅꯣꯛ ꯑꯃ ꯅꯣꯛꯂꯗꯨꯅ ꯍꯥꯏꯔꯛꯏ, "ꯃꯥꯒꯤ ꯃꯔꯩꯗꯣ ꯃꯩꯔꯥꯕꯅ ꯃꯋꯥ ꯂꯧꯗꯦ ꯍꯥꯏꯔꯛꯏ ꯍꯥꯏꯈꯣ꯫" ꯔꯣꯕꯔꯠ ꯁꯔ ꯊꯤꯡꯒꯠꯂꯒ ꯃꯩꯔꯥꯕꯗ ꯌꯦꯡꯂꯒ, "ꯑꯉꯥꯡꯗꯨꯗꯒꯤ ꯅꯪꯅ ꯍꯦꯟꯅ ꯃꯔꯩ ꯀꯜꯂꯤ꯫ ꯅꯪꯁꯨ ꯑꯃꯅꯤ꯫" ꯍꯧꯖꯤꯛꯇꯗ ꯃꯩꯔꯥꯕ ꯃꯔꯣꯟ ꯂꯣꯜꯂꯛꯏ꯫ ꯆꯦꯗꯨ ꯐꯠ ꯊꯝꯂꯒ ꯔꯣꯕꯔꯠꯇ ꯑꯣꯟꯁꯤꯟꯗꯨꯅ, "ꯀꯩꯅꯣ ꯃꯥꯅ ꯈꯜꯂꯤꯗꯣ? ꯀꯟꯇ꯭ꯔꯦꯛꯇꯣ ꯑꯣꯐꯤꯁꯤꯌꯦꯜ ꯑꯣꯏꯅ ꯁꯥꯏꯟ ꯇꯧꯈꯤꯕꯁꯨ ꯅꯠꯇꯦ꯫ ꯑꯉꯥꯡ ꯑꯣꯏꯔꯗꯤ ꯑꯉꯥꯡ ꯑꯣꯏꯅ ꯑꯗꯨꯝ ꯂꯩꯌꯨ ꯍꯥꯏꯈꯣ꯫ ꯆꯒꯠ ꯆꯒꯠ ꯌꯥꯝ ꯇꯧꯔꯛꯀꯅꯨ꯫ ꯑꯩ ꯃꯊꯥ ꯌꯥꯝ ꯁꯥꯔꯦ꯫ ꯅꯣꯡꯃ ꯀꯥꯡꯗꯅ ꯅꯨꯄꯤ ꯁꯤꯟ ꯁꯤꯟꯗꯅ ꯗꯦꯇꯤꯡ ꯔꯨꯃꯔꯁ ꯊꯣꯛꯑꯒ ꯀꯩꯗꯧ ꯁꯥꯔꯣꯏꯗꯣꯏꯅꯣ? ꯁꯥꯔꯣ ꯅꯪꯗ꯫ ꯃꯊꯥ ꯁꯥꯔ ꯁꯤꯔꯣ ꯅꯪ꯫" ꯍꯧꯖꯤꯛꯇꯗ ꯃꯩꯔꯥꯕ ꯇꯁꯦꯡꯅ ꯅꯣꯛꯊꯣꯔꯛꯏ꯫ ꯁꯦꯝꯖꯤꯟ ꯁꯥꯖꯤꯟꯕ ꯌꯥꯎꯗꯕ ꯔꯥꯁꯤ ꯂꯩꯕ ꯃꯤꯅꯣꯛꯇꯣ ꯅꯣꯛꯅ ꯅꯣꯛꯅ ꯍꯥꯏꯔꯛꯏ, "ꯁꯛ ꯐꯖꯕ ꯃꯤꯗ ꯀꯜꯂꯛꯄꯁꯦ ꯑꯗꯨꯃꯥꯏ ꯍꯥꯏꯅꯕ꯭ꯔꯣ?" ꯔꯣꯕꯔꯠ ꯅꯣꯛꯅꯤꯡꯗꯅ ꯅꯣꯛꯂꯒ, ꯀꯔꯤꯗꯅꯣ ꯀꯜꯂꯛꯇꯣꯏꯁꯦ? ꯈꯨꯕꯩ ꯑꯃ ꯆꯥꯊꯣꯛꯄꯗ ꯕꯣꯗꯤꯒꯥꯔꯗ ꯁꯪꯒꯨ ꯂꯣꯏꯅꯕ ꯄꯨꯟꯁꯤꯗꯨꯗꯔꯣ ꯑꯩꯅ ꯌꯥꯝ ꯀꯜꯂꯛꯇꯣꯏꯁꯦ? ꯁ꯭ꯀꯦꯟꯗꯜꯗ ꯁꯤꯡꯅ ꯀꯣꯏꯇꯥꯟ ꯇꯥꯟꯅꯕ, ꯊꯣꯛꯃꯤꯟꯅꯔꯤꯕ ꯅꯨꯄꯤꯁꯤꯡꯗꯨꯒꯤ ꯃꯁꯛꯁꯤꯡꯗꯨꯒ꯫ ꯅꯨꯄꯤ ꯈꯨꯗꯤꯡꯃꯛ ꯃꯥꯏ ꯃꯥꯏ ꯑꯣꯏꯕ ꯐꯖꯕ ꯂꯣꯏ ꯂꯩ꯫ ꯑꯗꯨꯕꯨ ꯅꯪꯒ ꯔꯨꯃꯔꯁ ꯊꯣꯛꯏꯕ ꯅꯨꯄꯤꯁꯤꯡꯗꯨꯗꯤ ꯍꯦꯟꯖꯤꯟꯕꯗꯨ ꯎꯕꯗ ꯃꯤꯠꯀ ꯂꯣꯏ ꯀꯦꯟꯗꯧꯔꯦ꯫" ꯋꯥꯔꯤꯗꯣ ꯑꯃꯗ ꯂꯥꯛꯂꯕꯗ ꯃꯈꯥ ꯇꯥꯔꯛꯇ꯭ꯔꯦ ꯃꯩꯔꯥꯕ꯫ ꯃꯍꯧꯁꯥꯒꯨꯝ ꯃꯈꯨꯠ ꯈꯨꯠꯆꯣꯏꯗꯨꯅ ꯂꯨꯃꯥꯡꯗ ꯀꯥꯕꯛ ꯀꯥꯕꯛ ꯍꯥꯏꯊꯔꯛꯂꯤꯕ ꯁꯝ ꯃꯔꯨ ꯈꯔꯗꯣ ꯈꯨꯔꯛꯅ ꯍꯨꯝꯖꯤꯟꯗꯨꯅ ꯇꯞꯅ ꯇꯞꯅ ꯍꯧꯒꯠꯂꯤ꯫ ꯇꯦꯕꯜꯒꯤ ꯁꯔꯨꯛ ꯑꯃꯗ ꯂꯩꯔꯤꯕ ꯑꯃꯨꯕ ꯃꯆꯨꯒꯤ ꯇꯨꯄꯤꯗꯣ ꯇꯥꯞ ꯂꯧꯈꯠꯇꯨꯅ ꯎꯞꯁꯤꯟꯈ꯭ꯔꯦ꯫ ꯔꯣꯕꯔꯠꯅ ꯌꯦꯡꯅ ꯌꯦꯡꯅ ꯐꯝꯂꯝꯕꯗꯒꯤꯁꯨ ꯍꯧꯒꯠꯈ꯭ꯔꯕꯅꯤ꯫ ꯃꯈꯨꯠꯅ ꯆꯦꯗꯣ ꯄꯥꯏꯈꯠꯂꯒ ꯍꯥꯏꯔꯝꯃꯤ, ꯈꯣꯟꯖꯦꯜ ꯏꯍꯧ ꯍꯧꯗꯅ, "ꯑꯩ ꯅꯨꯄꯤ ꯃꯁꯛ ꯐꯖꯕ ꯁꯪꯒ ꯇꯧꯗꯦ꯫" ꯊꯪꯅꯕ ꯃꯤꯀꯨꯞꯇ ꯌꯦꯡꯅ ꯌꯦꯡꯅ ꯃꯤꯠꯃꯥꯡꯗꯒꯤ ꯐꯅ ꯌꯥꯝ ꯂꯥꯞꯊꯣꯛꯈ꯭ꯔꯦ꯫ ꯃꯩꯔꯥꯕꯕꯨ ꯌꯦꯡꯂꯝꯕꯗꯩ ꯔꯣꯕꯔꯠ ꯃꯊꯥ ꯁꯥꯅ ꯃꯃꯥꯏꯗꯨ ꯇꯞꯅ ꯂꯩꯁꯤꯜꯂꯛꯂꯦ꯫ ꯕꯥꯔꯇꯦꯟꯗꯔꯗꯨꯅ ꯄꯨꯊꯣꯛꯂꯝꯗꯨꯅ ꯊꯝꯂꯝꯕ ꯒ꯭ꯂꯥꯁꯇꯣ ꯃꯈꯨꯠ ꯅꯥꯝꯃꯅ ꯇꯞꯅ ꯄꯥꯏꯈꯠꯂꯤ꯫ ꯃꯈꯨꯠ ꯅꯥꯝꯃꯗꯨꯅ ꯐꯣꯟꯗꯨ ꯂꯧꯊꯣꯔꯛꯂꯒ ꯈꯨꯗꯛꯇ ꯀꯣꯜ ꯇꯧꯈ꯭ꯔꯦ꯫ ꯔꯤꯡ ꯉꯥꯏꯍꯥꯛ ꯆꯠꯂꯒ ꯄꯥꯏꯔꯛꯏ ꯂꯣꯌꯨꯝꯁꯨ꯫ "ꯔꯣꯕꯔꯠ, ꯀꯃꯥꯏꯅ ꯇꯧꯔꯦ?" ꯔꯣꯕꯔꯠ ꯇꯞꯅ, "ꯍꯌꯦꯡ ꯆꯠꯄꯤꯔꯣ ꯇꯥꯃꯣ꯫ ꯐꯦꯃꯤꯂꯤꯒꯤ ꯌꯨꯝꯗꯗꯤ ꯂꯩꯒꯟꯗꯕꯅꯤ꯫ ꯑꯗꯨꯅ ꯃꯥꯒꯤꯗ ꯑꯣꯏꯅ ꯗꯥꯏꯔꯦꯛ ꯆꯠꯄꯤꯔꯣ꯫ ꯑꯦꯗ꯭ꯔꯦꯁꯇꯨ ꯇꯥꯃꯣ ꯈꯪꯕꯤꯕ ꯅꯠꯇ꯭ꯔꯥ?" ꯂꯣꯌꯨꯝꯕ ꯁꯣꯔ ꯇꯞꯅ ꯍꯣꯟꯊꯗꯨꯅ ꯈꯨꯝꯃꯤ, "ꯈꯪꯉꯤ, ꯈꯪꯉꯤ꯫ ꯐꯔꯦ, ꯑꯩꯅ ꯊꯣꯛꯄ ꯇꯧꯔꯒꯦ꯫" ꯑꯅꯤꯗꯨ ꯐꯣꯟ ꯊꯝꯅꯈ꯭ꯔꯦ꯫ ꯂꯣꯌꯨꯝꯗꯨ ꯃꯆꯜꯒꯤ ꯀꯥꯗ ꯆꯨꯝꯗ꯭ꯔꯤꯡ ꯀꯥꯈꯠꯂꯛꯏ꯫ ꯃꯇꯝꯗꯨ ꯊꯦꯡꯖꯤꯜꯂꯛꯄ ꯑꯣꯐꯤꯁ ꯍꯟꯅꯔꯛꯇꯨꯅ ꯂꯩꯔꯕꯅꯤ꯫ ꯄꯣꯊꯥꯔꯝꯒꯗ꯭ꯔꯥ ꯈꯟꯕꯅꯤ, ꯑꯗꯨꯕꯨ ꯊꯣꯡꯗꯨ ꯏꯍꯥꯡ ꯍꯥꯡꯗꯨꯅ ꯂꯩꯔꯝꯕꯅ ꯆꯪꯁꯤꯜꯂꯛꯂꯦ꯫ ꯂꯦꯞꯇꯣꯞꯇꯨꯗ ꯀꯔꯤꯒꯨꯝꯕ ꯑꯃ ꯌꯦꯡꯗꯨꯅ ꯐꯝꯂꯝꯃꯤ꯫ ꯃꯥꯁꯨ ꯆꯪꯁꯤꯜꯂꯛꯇꯨꯅ ꯅꯥꯀꯟꯗ ꯂꯩꯔꯤꯕ ꯐꯃꯨꯡꯗꯨꯗ ꯐꯝꯊꯗꯨꯅ ꯃꯆꯜꯅ ꯇꯧꯔꯤꯗꯨ ꯌꯦꯡꯉꯤ꯫ ꯌꯦꯡꯅ ꯌꯦꯡꯅꯁꯨ ꯍꯥꯏꯔꯛꯏ, "ꯑꯅꯧꯕ ꯇ꯭ꯔꯦꯅꯤ ꯈꯔ ꯂꯧꯒꯅꯤ ꯍꯥꯏꯕꯗꯨꯔꯥ?" ꯂꯥꯏꯖ ꯃꯕꯨꯡꯗꯗꯤ ꯌꯦꯡꯗꯅ ꯈꯨꯝꯃꯤ, "ꯂꯝ ꯂꯥꯞꯅ ꯂꯩꯕꯁꯤꯡꯒꯤ ꯍꯪꯒꯠ ꯍꯟꯗꯥꯗ ꯚꯔꯥꯗ ꯂꯩꯇꯅꯕ ꯊꯪꯅꯕ ꯕꯤꯜꯗꯤꯡꯗꯣ ꯁꯦꯝꯖꯤꯟꯁꯤꯔꯅ ꯈꯜꯂꯝꯕꯅꯤ꯫" "ꯌꯥꯝ ꯐꯕ ꯑꯥꯏꯗꯤꯌꯥꯅꯤ꯫ ꯅꯪꯅ ꯄꯥꯝꯕꯈꯩ ꯂꯣꯏꯅ ꯍꯥꯏꯌꯨ꯫ ꯊꯕꯛꯀꯤꯗꯤ ꯇꯥꯃꯣꯅ ꯂꯣꯏꯅ ꯁꯤꯟꯒꯦ꯫" ꯂꯥꯏꯖ ꯈꯨꯝꯂꯛꯇ꯭ꯔꯦ꯫ ꯂꯦꯞꯇꯣꯞꯇꯗ ꯇꯨꯃꯤꯟ ꯌꯦꯡꯗꯨꯅ ꯂꯩꯈ꯭ꯔꯦ꯫ ꯃꯔꯛꯁꯤꯗ ꯂꯣꯌꯨꯝ ꯃꯆꯟꯗ ꯐꯂꯞ ꯐꯂꯞ ꯌꯦꯡꯗꯨꯅ ꯉꯥꯏꯍꯥꯛ ꯂꯩꯔꯝꯂꯒ ꯍꯥꯏꯔꯛꯏ ꯇꯞꯂꯞꯅ, "ꯔꯣꯕꯔꯠꯅ ꯄꯥꯎ ꯑꯃ ꯄꯤꯔꯛꯏ꯫" ꯍꯧꯖꯤꯛꯇꯗ ꯂꯥꯏꯖ ꯂꯣꯌꯨꯝꯗ ꯌꯦꯡꯂꯛꯏ꯫ ꯂꯣꯌꯨꯝ ꯑꯃꯨꯛꯁꯨ ꯇꯞꯅ, "ꯃꯩꯔꯥꯕꯗꯣ ꯌꯨꯝꯗ ꯑꯣꯏꯅ ꯆꯠꯂꯒ ꯎꯅꯕꯒꯤ ꯋꯥ ꯑꯃ ꯍꯥꯏꯔꯛꯏ꯫ ꯅꯪꯅ ꯉꯥꯏꯕ ꯌꯥꯗꯣꯏ ꯑꯣꯏꯔꯗꯤ ꯇꯥꯃꯣ ꯍꯌꯦꯡ ꯆꯠꯂꯒꯦ꯫ ꯉꯁꯤꯒꯤꯗꯤ ꯊꯦꯡꯉꯦ, ꯃꯤ ꯅꯨꯡꯉꯥꯏꯔꯣꯏ꯫" ꯃꯕꯨꯡꯒꯤ ꯋꯥꯗꯨ ꯂꯣꯏꯕ꯭ꯔꯥ ꯂꯣꯏꯗꯕ꯭ꯔꯥ ꯂꯥꯏꯖꯅ ꯄꯠ ꯊꯠꯇꯨꯅ ꯍꯥꯏꯔꯛꯏ, "ꯑꯩ ꯆꯠꯀꯦ ꯇꯥꯃꯣ꯫ ꯅꯈꯣꯏ ꯀꯅꯥꯝꯇ ꯆꯠꯄ ꯌꯥꯔꯣꯏ꯫ ꯑꯩ ꯆꯠꯀꯦ꯫" ꯂꯣꯌꯨꯝ ꯃꯆꯟꯗ ꯌꯦꯡꯂꯒ, "ꯌꯥꯗꯧꯔꯤꯕ꯭ꯔꯥꯅꯦ ꯅꯪꯅ ꯍꯥꯏꯔꯤꯗꯨꯕꯨ?" "ꯁꯣꯏꯗꯅ ꯌꯥꯅꯤ꯫ ꯑꯩ ꯆꯠꯀꯦ꯫" ꯃꯈꯥ ꯇꯥꯔꯨꯗ꯭ꯔꯦ꯫ ꯃꯆꯜꯅ ꯍꯥꯏꯕꯗ ꯌꯥꯖꯕꯅꯤ꯫ ꯑꯗꯨꯛꯀꯤ ꯃꯇꯤꯛ ꯂꯨꯅ ꯇꯧꯖꯕꯅꯤ꯫ ꯃꯥꯁꯨ ꯐꯝꯂꯝꯕꯗꯩ ꯍꯧꯒꯠꯂꯤ꯫ ꯍꯧꯒꯠ ꯍꯧꯒꯠꯅ ꯋꯥꯁꯨ ꯍꯥꯏꯔꯛꯏ, "ꯐꯔꯦ ꯐꯔꯦ, ꯅꯊꯟꯗꯗꯤ ꯆꯠꯈꯤꯅꯨ, ꯅꯥꯎꯕ ꯄꯨꯈꯣ꯫ ꯀꯔꯤ ꯀꯔꯤꯅꯣ ꯌꯦꯡꯂꯒ ꯃꯈꯥꯗ ꯀꯨꯝꯃꯛꯎꯀꯣ, ꯅꯅꯝꯃꯅ ꯆꯥꯛ ꯏꯁꯤꯡ ꯂꯣꯏꯁꯤꯜꯍꯧꯔꯕꯅꯤ꯫" ꯂꯥꯏꯖ ꯃꯀꯣꯛ ꯇꯞꯅ ꯅꯣꯝꯃꯤ꯫ ꯂꯣꯌꯨꯝꯁꯨ ꯊꯣꯛꯈ꯭ꯔꯦ ꯊꯤꯟꯊꯗꯅ꯫ ꯃꯕꯨꯡꯒꯤ ꯃꯥꯏꯀꯩꯗ ꯉꯥꯏꯍꯥꯛ ꯌꯦꯡꯂꯝꯂꯒ ꯂꯦꯞꯇꯣꯞꯇꯨꯗ ꯃꯥꯏ ꯑꯃꯨꯛ ꯑꯣꯟꯁꯤꯜꯂꯛꯂꯦ꯫ ꯇꯧꯔꯤꯕ ꯃꯊꯧꯗꯨꯒꯤ ꯃꯔꯝꯗ ꯉꯥꯏꯍꯥꯛ ꯌꯦꯡꯂꯝꯂꯒ ꯇ꯭ꯋꯤꯇꯔ ꯆꯪꯗꯨꯅ ꯉꯁꯤꯒꯤ ꯑꯣꯏꯕ ꯑꯞꯗꯦꯠꯁ ꯈꯔ ꯌꯦꯡꯉꯤ꯫ ꯇ꯭ꯔꯦꯟꯗꯤꯡ ꯑꯣꯏꯅ ꯂꯩꯔꯤꯕ ꯃꯈꯩꯗꯣ ꯍꯥꯟꯅ ꯆꯣꯡꯊꯣꯔꯛꯏ꯫ ꯏꯍꯥꯟ ꯍꯥꯟꯕꯗ ꯂꯩꯔꯤ, ꯃꯨꯝꯕꯥꯏ ꯀꯟꯁꯔꯠ, ꯃꯩꯔꯥꯕ ꯔꯥꯖꯀꯨꯃꯥꯔ꯫ ꯑꯥꯔꯇꯤꯀꯜ ꯆꯪꯗꯨꯅ ꯌꯦꯡꯉꯤ꯫ ꯀꯟꯁꯔꯠ ꯑꯗꯨꯒꯤ ꯑꯋꯥ ꯅꯨꯡꯉꯥꯏ ꯁꯤꯌꯔ ꯇꯧꯕꯒꯤ ꯏꯟꯇꯔꯚ꯭ꯌꯨꯗ ꯋꯥꯔꯤ ꯁꯥꯟꯅꯕꯒꯤ ꯋꯥꯔꯤꯁꯤꯡ ꯈꯔ ꯌꯥꯎꯔꯤ꯫ ꯀꯦꯞꯁꯟꯗ ꯃꯨꯝꯕꯥꯏ ꯃꯦꯃꯣꯔꯤꯁ ꯊꯥꯔꯒ ꯐꯣꯇꯣ ꯈꯔꯁꯨ ꯌꯥꯎꯔꯤ꯫ ꯀꯟꯁꯔꯠ ꯇꯧꯔꯤꯉꯩ ꯀꯥꯞꯄ ꯐꯣꯇꯣꯁꯤꯡꯅꯤ, ꯁ꯭ꯇꯦꯖꯇ ꯂꯦꯞꯂꯒ ꯃꯃꯣꯟ ꯅꯣꯛꯅ ꯏꯁꯩ ꯁꯛꯄꯒꯤ꯫ ꯎꯕꯗ ꯍꯔꯥꯎꯗꯦ ꯂꯥꯏꯖ꯫ ꯉꯥꯏꯍꯥꯛ ꯁꯨꯝ ꯌꯦꯡꯂꯝꯂꯒ ꯌꯥꯝ ꯊꯨꯅ ꯄ꯭ꯔꯞ ꯄ꯭ꯔꯞ ꯍꯦꯛꯇ ꯕꯦꯛ ꯆꯠꯂꯤ꯫ ꯂꯦꯞꯇꯣꯞꯇꯨ ꯌꯥꯝ ꯊꯨꯅ ꯈꯨꯝꯖꯤꯟꯈ꯭ꯔꯒ ꯐꯝꯗꯨꯅ ꯇꯛꯁꯤ ꯁꯣꯜꯂꯤ꯫ ꯃꯤꯠꯌꯦꯡ ꯑꯗꯨꯅ ꯏꯍꯥꯡ ꯍꯥꯡꯗꯣꯛꯂꯤꯕ ꯊꯣꯡꯅꯥꯎꯗꯨꯗ ꯌꯦꯡꯂꯒ, "ꯀꯟꯇ꯭ꯔꯦꯛꯀꯤ ꯃꯒꯨꯟ ꯈꯪꯗꯕ ꯅꯪꯕꯨꯗꯤ ꯍꯌꯦꯡ ꯅꯨꯡꯉꯥꯏꯅꯤꯗꯅ꯫" ꯆꯠꯈꯤꯕ ꯃꯇꯝꯅ ꯄꯨꯗꯨꯅ ꯂꯥꯛꯄꯅꯤ ꯉꯥꯏꯔꯝꯕ ꯃꯤꯀꯨꯞ꯫ ꯑꯌꯨꯛ ꯑꯉꯟꯕꯗꯒꯤ ꯁꯦꯝ ꯁꯥꯕ ꯍꯧꯔꯛꯄꯗꯨ ꯍꯧꯖꯤꯛꯇ ꯂꯣꯏꯗꯨꯅ ꯒꯥꯔꯤꯗ ꯀꯥꯈꯠꯈ꯭ꯔꯦ꯫ ꯀꯅꯥꯁꯨ ꯍꯧꯗꯣꯛꯂꯝꯗꯦ꯫ ꯉꯟꯕ ꯍꯥꯏꯕꯕꯨ ꯌꯥꯝꯅꯃꯛ ꯉꯜꯂꯤ꯫ ꯒꯥꯔꯤꯗ ꯃꯑꯣꯡ ꯇꯥꯅ ꯐꯝꯈ꯭ꯔꯦ ꯈꯪꯂꯛꯄꯗ ꯁꯥꯒꯩꯒꯤ ꯃꯅꯥꯎꯅꯨꯄꯥ ꯊꯣꯛꯄ, ꯆꯠꯊꯣꯛ ꯆꯠꯁꯤꯟꯗ ꯍꯦꯛ ꯍꯦꯛ ꯉꯥꯛꯂꯧ ꯑꯣꯏꯔꯤꯕ ꯅꯥꯎꯕꯅ ꯍꯪꯂꯛꯏ, "ꯆꯦ, ꯑꯩꯈꯣꯏ ꯆꯠꯇꯣꯏꯁꯦ ꯀꯥꯏꯗꯅꯣ?" ꯂꯥꯏꯖ ꯇꯞꯅ, "ꯃꯩꯔꯥꯕꯒꯤ ꯌꯨꯝꯗꯅꯤ꯫ ꯈꯪꯕ ꯅꯠꯇ꯭ꯔ ꯃꯐꯝ? ꯒꯥꯔꯤꯗꯣ ꯑꯩ ꯊꯧꯔꯥ?" ꯅꯥꯎꯕ ꯅꯣꯛꯂꯒ, "ꯈꯪꯉꯦ, ꯈꯪꯉꯦ, ꯀꯩꯗꯧ ꯈꯪꯉꯣꯏꯗꯣꯏꯅꯣ ꯑꯗꯨꯕꯨ?" ꯋꯥꯗꯨ ꯃꯈꯥ ꯇꯥꯅꯗ꯭ꯔꯦ꯫ ꯅꯥꯎꯕ ꯒꯥꯔꯤꯗꯨ ꯊꯧꯕ ꯍꯧꯔꯛꯂꯦ꯫ ꯂꯥꯏꯖꯁꯨ ꯃꯅꯤꯡꯗ ꯇꯨꯝꯄꯛ ꯐꯝꯗꯨꯅ ꯇꯣꯡꯂꯤ꯫ ꯃꯇꯝꯗꯨ ꯑꯉꯟꯕ ꯑꯣꯏꯕꯅ ꯒꯥꯔꯤ ꯍꯥꯡꯕꯒꯤ ꯈꯨꯗꯣꯡꯆꯥꯕꯅ ꯍꯦꯜꯂꯤ꯫ ꯃꯔꯝꯁꯤꯅ ꯍꯥꯏꯅ ꯍꯨꯝꯅ ꯊꯧꯔꯛꯄꯅ ꯌꯧꯁꯤꯜꯂꯛꯄ ꯈꯪꯍꯧꯗꯦ ꯂꯝꯕꯤꯗꯣ꯫ ꯍꯥꯏꯅꯔꯤꯕ ꯃꯐꯝꯗꯣ ꯏꯍꯥꯡ ꯍꯥꯡꯅ ꯂꯩꯔꯤꯕ ꯂꯝꯕꯤ ꯄꯔꯦꯡ ꯑꯗꯣ ꯊꯧꯔꯛꯄꯗ ꯎꯔꯛꯏ꯫ ꯅꯤꯡꯊꯝ ꯔꯤꯇꯨꯒꯤ ꯍꯧꯅꯁꯥ, ꯂꯩꯆꯤꯜꯅ ꯃꯥꯏꯀꯩ ꯊꯨꯡꯅ ꯀꯨꯞꯂꯤꯕ ꯆꯤꯡꯁꯥꯡ, ꯅꯤꯜ ꯈꯣꯡꯕꯒꯤ ꯃꯐꯝꯗꯒꯤ ꯂꯥꯞꯅ ꯂꯩꯕ ꯂꯝ ꯑꯣꯏꯕꯅ ꯏꯆꯤꯛ ꯆꯤꯛꯏ꯫ ꯅꯥꯛ ꯌꯦꯠꯇꯁꯨ ꯂꯩꯆꯤꯜ ꯃꯀꯨꯞ ꯈꯔꯗꯤ ꯑꯗꯨꯃꯛ ꯄꯥꯏꯗꯨꯅ ꯂꯩ꯫ ꯏꯪꯂꯕ ꯅꯤꯡꯊꯝ ꯑꯌꯨꯛꯁꯤꯗ ꯂꯥꯏꯖ ꯑꯏꯪꯕ ꯄꯥꯝꯂꯛꯏ꯫ ꯊꯣꯡꯅꯥꯎꯗꯒꯤ ꯎꯔꯤꯕ ꯗ꯭ꯔꯤꯁ꯭ꯌꯁꯤꯡꯗꯣ ꯌꯦꯡꯅ ꯌꯦꯡꯅ ꯃꯤꯡꯁꯦꯜꯗꯨ ꯂꯩꯊꯗꯨꯅ ꯊꯝꯃꯤ꯫ ꯁꯤꯜꯂꯛꯏ ꯑꯏꯪꯕ ꯅꯤꯡꯊꯝꯒꯤ ꯃꯥꯂꯪ꯫ ꯆꯤꯡꯁꯥꯡ ꯄꯔꯦꯡ ꯃꯔꯛꯇ ꯊꯣꯏꯗꯣꯛ ꯍꯦꯟꯗꯣꯛꯅ ꯃꯉꯥꯜ ꯂꯩꯅ ꯉꯥꯜꯂꯤꯕꯤ ꯕꯥꯔꯨꯅꯤ ꯆꯤꯡꯁꯥꯡ꯫ ꯂꯩꯆꯤꯜ ꯃꯄꯩꯅ ꯀꯨꯞꯁꯤꯟꯗꯨꯅ ꯏꯁꯨꯛ ꯁꯨꯛꯊꯅ ꯂꯩꯕꯗꯨ ꯎꯕꯗ ꯂꯥꯏꯖ ꯄꯨꯛꯅꯤꯡꯗ ꯈꯜꯂꯤ, "ꯕꯥꯔꯨꯅꯤ ꯐꯤꯔꯨꯛ ꯈꯨꯝꯈ꯭ꯔꯦ꯫ ꯏꯪꯂꯕ ꯅꯤꯡꯊꯝꯒꯤ ꯃꯒꯨꯟ ꯂꯩꯇꯦ꯫ ꯊꯃꯣꯏꯗ ꯆꯥꯛꯂꯤꯕ ꯃꯩꯆꯥꯛꯇꯤ ꯅꯤꯡꯊꯝ ꯆꯥꯃꯒꯤ ꯑꯏꯪꯕꯅ ꯀꯣꯛꯍꯟꯕ ꯃꯇꯤꯛ ꯅꯠꯇꯦ꯫ ꯑꯏꯪꯕ ꯏꯔꯤꯛ ꯐꯪꯗꯦ꯫ ꯕꯥꯔꯨꯅꯤ, ꯐꯤꯔꯨꯛ ꯈꯨꯝꯈꯤꯅꯨ꯫ ꯑꯩꯕꯨ ꯅꯤꯡꯁꯤꯡꯕꯒꯤ ꯏꯄꯥꯛꯇ ꯆꯤꯡꯊꯒꯅꯨ꯫" ꯋꯥꯈꯜꯗꯨ ꯈꯟꯅ ꯈꯟꯅ ꯃꯁꯥꯗꯨ ꯆꯨꯝꯅ ꯑꯃꯨꯛ ꯐꯝꯈ꯭ꯔꯦ꯫ ꯒ꯭ꯂꯥꯁꯇꯨ ꯆꯤꯡꯁꯤꯜꯂꯝꯃꯤ ꯃꯈꯨꯠꯅ꯫ ꯍꯧꯅꯁꯥꯅꯤ, ꯃꯍꯧꯁꯥꯅꯤ꯫ ꯋꯥꯈꯜꯒꯤ ꯆꯤꯗꯥꯏꯗ ꯊꯨꯞꯇꯨꯅ ꯊꯝꯕ ꯄꯨꯛꯅꯤꯡꯅ ꯂꯦꯡꯕ ꯋꯥꯔꯦꯡꯅ ꯑꯆꯤꯛꯄꯗ ꯃꯊꯤ ꯐꯣꯡꯕ ꯍꯧꯅꯁꯥꯅꯤ ꯃꯁꯤꯗꯤ ꯇꯥꯏꯕꯪ ꯑꯣꯏꯕꯒꯤ ꯍꯧꯅꯁꯥ꯫ ꯑꯣꯟꯊꯣꯛꯅꯁꯨ ꯃꯑꯣꯡ ꯇꯥꯅ ꯏꯪꯅ ꯆꯤꯛꯅ ꯂꯩꯈ꯭ꯔꯦ ꯃꯐꯝꯗꯣ꯫ ꯋꯥꯈꯜ ꯈꯟꯅ ꯈꯟꯅ ꯂꯥꯛꯄꯗ ꯒꯥꯔꯤꯗꯨ ꯒꯦꯠꯇ ꯈꯥꯝꯂꯝꯂꯦ꯫ ꯃꯅꯨꯡꯗ ꯑꯇꯣꯞꯄ ꯒꯥꯔꯤ ꯆꯪꯕꯒꯤ ꯑꯌꯥꯕ ꯂꯩꯇꯦ꯫ ꯊꯥꯔꯤꯕꯗꯨ ꯎꯕꯗ ꯂꯦꯞꯄ ꯑꯣꯏꯔꯝꯒꯅꯤ ꯈꯜꯂꯤ꯫ ꯃꯈꯣꯏꯒꯤ ꯒꯥꯔꯤꯅ ꯍꯦꯛ ꯈꯥꯝꯈꯤꯕꯒ ꯅꯨꯄꯥ ꯑꯃ ꯊꯣꯔꯛꯏ꯫ ꯅꯨꯄꯥꯗꯨ ꯎꯕꯗ ꯅꯥꯎꯕ ꯒꯥꯔꯤꯗꯩ ꯀꯨꯝꯊꯈ꯭ꯔꯦ꯫ ꯊꯣꯔꯛꯂꯤꯕ ꯅꯨꯄꯥꯗꯨꯒ ꯂꯦꯞꯇꯨꯅ ꯋꯥꯔꯤ ꯉꯥꯏꯍꯥꯛ ꯇꯧꯈ꯭ꯔꯒ ꯒꯥꯔꯤ ꯃꯅꯥꯛꯇ ꯑꯃꯨꯛ ꯆꯪꯂꯛꯏ꯫ ꯂꯥꯏꯖꯒꯤ ꯊꯣꯡ ꯃꯅꯥꯛꯇꯨꯗ ꯂꯦꯞꯂꯒ ꯍꯥꯏꯔꯛꯏ, "ꯆꯦ, ꯑꯩꯗꯤ ꯆꯪꯕ ꯌꯥꯔꯔꯣꯏ꯫ ꯑꯩ ꯉꯥꯏꯔꯝꯃꯒꯦ꯫ ꯌꯨꯝꯗꯗꯤ ꯃꯤ ꯎꯅꯗꯦ ꯍꯥꯏꯌꯦ꯫ ꯑꯗꯨꯅ ꯆꯦꯒꯤ ꯑꯥꯏꯗꯤꯗꯣ ꯎꯠꯂꯣ꯫ ꯃꯣꯏꯒꯤꯁꯤ ꯀꯅꯥꯝꯇꯁꯨ ꯂꯩꯇ ꯃꯥꯜꯂꯦ꯫ ꯑꯩ ꯉꯥꯏꯒꯦ, ꯅꯪ ꯆꯪꯉꯨꯔꯣ꯫ ꯀꯩꯁꯨ ꯇꯧꯔꯣꯏꯗ, ꯑꯩ ꯂꯦꯡꯗꯅ ꯂꯩꯒꯦ꯫" ꯂꯥꯏꯖ ꯊꯣꯡꯗꯨ ꯍꯥꯡꯂꯒ ꯀꯨꯝꯊꯔꯛꯏ꯫ ꯁꯦꯠꯂꯤꯕ ꯃꯌꯥꯡꯂꯪ ꯃꯆꯨꯒꯤ ꯐꯅꯦꯛꯇꯣ ꯍꯥꯏꯐꯦꯠ ꯁꯦꯝꯖꯤꯜꯂꯤ꯫ ꯇꯔꯇꯜ ꯅꯦꯛ ꯑꯣꯐ ꯋꯥꯏꯠ ꯁ꯭ꯋꯦꯇꯔꯗꯣ ꯈꯔ ꯑꯃꯨꯛ ꯁꯦꯝꯃꯤ꯫ ꯅꯥꯀꯟꯗ ꯍꯥꯏꯊꯗꯨꯅ ꯌꯥꯜꯂꯤꯕ ꯑꯣꯐ ꯋꯥꯏꯠ ꯃꯆꯨꯒꯤ ꯄꯥꯔꯞ ꯇꯧꯕ ꯁꯣꯜꯗꯣ ꯃꯑꯣꯡ ꯃꯔꯤꯜ ꯆꯨꯝꯅ ꯁꯦꯝꯃꯤ꯫ ꯃꯥꯏꯊꯣꯡꯗꯤ ꯅꯧꯏ, ꯑꯗꯨꯕꯨ ꯁꯦꯠꯇꯣꯔꯛꯄ ꯐꯤꯖꯣꯜꯗꯤ ꯏꯅꯧ ꯅꯧꯅ ꯎꯗꯦ꯫ ꯁꯦꯝꯖꯤꯟ ꯁꯥꯖꯤꯟ ꯂꯣꯏꯔꯒ ꯄꯥꯎꯈꯨꯝ ꯄꯤꯔꯛꯏ ꯅꯥꯎꯕꯒꯤ꯫ ꯌꯥꯅꯤꯡꯗꯕ ꯃꯇꯥꯡ ꯑꯃ ꯁꯦꯝꯗꯣꯔꯛꯏ, ꯃꯈꯣꯡꯗꯣ ꯆꯠꯄ ꯍꯧꯅ ꯍꯧꯅ꯫ "ꯌꯨꯝꯗ ꯆꯠꯀꯦꯁꯨ ꯆꯠꯂꯝꯃꯣ, ꯑꯩ ꯀꯦꯕ ꯀꯧꯒꯦ꯫ ꯑꯩꯒꯤꯗꯤ ꯈꯜꯂꯨꯅꯨ, ꯃꯥꯅ ꯀꯩꯝꯇ ꯇꯧꯕ ꯉꯝꯃꯣꯏ꯫" ꯅꯥꯎꯕ ꯈꯨꯝꯂꯝꯗ꯭ꯔꯦ, ꯃꯆꯦꯅ ꯆꯠꯈꯤꯕꯗꯨ ꯌꯦꯡꯍꯧꯏ꯫ ꯒꯦꯠ ꯍꯦꯛ ꯌꯧꯕꯒ ꯃꯅꯨꯡꯗꯒꯤ ꯊꯣꯔꯛꯄ ꯅꯨꯄꯥꯗꯨꯅ ꯍꯥꯏꯔꯛꯏ, "ꯑꯦꯄꯣꯏꯟꯠꯃꯦꯟꯠ ꯂꯩꯕꯤꯕ꯭ꯔꯥ? ꯑꯥꯏꯗꯤ ꯑꯃꯨꯛꯇ ꯌꯦꯡꯖꯒꯦ꯫" ꯊꯤꯟꯊꯗꯦ ꯂꯥꯏꯖ, ꯃꯈꯨꯠꯅ ꯍꯥꯟꯅ ꯄꯥꯏꯗꯨꯅ ꯂꯩꯔꯤꯕ ꯑꯥꯏꯗꯤꯗꯨ ꯄꯤꯔꯛꯏ꯫ ꯌꯦꯡꯉꯤ ꯅꯨꯄꯥꯗꯨꯁꯨ ꯎꯏ, ꯏꯆꯥꯎ ꯆꯥꯎꯅ CEO of KU entertainment ꯍꯥꯏꯗꯨꯅ ꯊꯥꯔꯤꯕꯗꯣ꯫ ꯑꯦꯄꯣꯏꯟꯠꯃꯦꯟꯠ ꯂꯩꯇ꯭ꯔꯕꯗꯤ ꯌꯥꯔꯣꯏ ꯍꯥꯏꯅ ꯏꯔꯥꯏ ꯂꯥꯏꯅ ꯊꯥꯗꯣꯛꯄ ꯌꯥꯔꯣꯏ ꯈꯪꯕꯅ ꯌꯥꯏꯐꯕ ꯅꯣꯛꯇꯨꯅ ꯇꯔꯥꯝꯅ ꯀꯧꯁꯤꯜꯂꯤ꯫ "ꯁꯥꯎꯕꯤꯅꯨꯀꯣ, ꯃꯐꯝꯁꯤꯗ ꯑꯩꯈꯣꯏ ꯑꯃꯅꯤ ꯅꯠꯇꯅ ꯑꯇꯣꯞꯄ ꯐꯣꯔꯁ ꯊꯝꯗꯦ, ꯑꯗꯨꯅ ꯆꯦꯛꯁꯤꯟꯖꯕꯅꯤ꯫" ꯈꯨꯝꯗꯦ ꯂꯥꯏꯖ, ꯑꯇꯣꯞꯄ ꯑꯃ ꯑꯣꯏꯅ ꯍꯥꯏꯔꯛꯏ, "ꯑꯩ ꯃꯩꯔꯥꯕ ꯎꯅꯒꯦ꯫" ꯆꯨꯝꯗ꯭ꯔꯤꯡ ꯍꯥꯏꯔꯛꯄꯗꯨꯗ ꯌꯥꯏꯐꯕ ꯉꯛꯆꯥꯅꯩ꯫ ꯃꯥꯏꯊꯣꯡꯗ ꯇꯥꯔꯤꯕ ꯃꯃꯤꯗꯨ ꯑꯇꯩꯒ ꯃꯥꯟꯅꯗꯦ꯫ ꯑꯗꯨꯕꯨ ꯃꯇꯝ ꯍꯦꯟꯈ꯭ꯔꯦ, ꯃꯥꯕꯨ ꯆꯪꯍꯟꯗꯕ ꯌꯥꯔꯔꯣꯏ꯫ ꯃꯥꯡ ꯊꯥꯗꯨꯅ ꯂꯥꯏꯖꯕꯨ ꯄꯨꯔꯛꯂꯦ꯫ ꯐꯅꯗꯤ ꯁꯥꯡꯉꯤ ꯒꯦꯠꯇꯣ꯫ ꯒꯦꯠ ꯑꯗꯨꯗꯒꯤ ꯀꯥ ꯍꯦꯟꯅ ꯆꯪꯁꯤꯜꯂꯒ ꯄꯪꯆꯥꯎ ꯆꯥꯎꯗꯅ ꯂꯩꯔꯤꯕ ꯕꯤꯜꯗꯤꯡꯅꯤ꯫ ꯃꯐꯝꯗꯨ ꯈꯣꯡꯅ ꯆꯪꯕꯗ ꯁꯥꯡꯉꯤ ꯍꯥꯏꯕꯅꯔꯥ, ꯔꯤꯛꯁꯣꯒꯤ ꯃꯑꯣꯡꯒ ꯍꯥꯏꯐꯦꯠ ꯃꯥꯟꯅꯕ ꯒꯥꯔꯤ ꯑꯃ ꯂꯩꯔꯝꯃꯤ꯫ ꯌꯥꯏꯐꯕꯅ ꯊꯧꯅꯕ ꯁꯦꯝ ꯁꯥꯈꯤꯕꯗꯨꯗ ꯂꯥꯏꯖꯁꯨ ꯃꯅꯤꯡꯗ ꯇꯣꯡꯈꯠꯂꯤ꯫ ꯑꯗꯨꯝ ꯈꯪꯉꯤ ꯃꯑꯣꯡꯗꯨꯗ ꯃꯗꯨꯒꯤ ꯃꯇꯦꯡꯅ ꯑꯔꯥꯛꯄ ꯃꯤꯕꯨ ꯃꯦꯟ ꯕꯤꯜꯗꯤꯡꯗꯨ ꯌꯧꯅꯕ ꯄꯨꯏ ꯍꯥꯏꯕ꯫ ꯇꯞꯅ ꯇꯞꯅ ꯊꯧꯔꯛꯂꯤ ꯅꯥꯛ ꯌꯦꯠꯀꯤ ꯑꯀꯣꯏꯕꯁꯤꯡꯗꯣ ꯌꯦꯡꯂꯒ꯫ ꯂꯥꯏꯖꯅ ꯆꯦꯞꯊ ꯆꯦꯞꯊ ꯑꯀꯣꯏꯕꯗꯣ ꯌꯦꯡꯕ ꯎꯕꯗ ꯈꯔ ꯉꯥꯡꯕ ꯄꯥꯝꯖꯕ ꯌꯥꯏꯐꯕꯅ ꯍꯥꯏꯔꯛꯏ, ꯅꯣꯛꯃꯤ ꯅꯣꯛꯃꯤ ꯇꯧꯗꯨꯅ, "ꯌꯨꯝꯗꯤ ꯏꯝꯐꯥꯜ ꯃꯌꯣꯜ ꯆꯕꯨꯛꯇ ꯑꯣꯏꯕꯅꯤꯅ ꯌꯥꯝꯕꯨꯡꯅ ꯌꯥꯝ ꯂꯩꯅꯤꯡꯗꯕ꯫ ꯃꯑꯣꯡꯕꯨꯗꯤ ꯃꯥꯟꯗꯅ ꯑꯩꯈꯣꯏ ꯌꯥꯝꯕꯨꯡꯁꯦ ꯑꯆꯤꯛꯄ ꯌꯥꯝ ꯄꯥꯝꯕꯅꯤ꯫ ꯂꯥꯞꯅ ꯆꯤꯡꯌꯥꯗ ꯂꯩꯖꯕꯒꯤ ꯋꯥꯅꯤꯗ꯫ ꯄꯥꯜꯂꯤꯕ ꯒꯦꯠꯁꯦ ꯁꯣꯔꯥꯔꯦꯟꯃꯨꯛ ꯋꯥꯡꯕꯅꯤꯅ ꯀꯤꯕꯤꯗꯦ꯫ ꯌꯥꯝ ꯆꯝꯅ ꯅꯨꯡꯉꯥꯏꯅ ꯂꯩꯌꯦ ꯑꯩꯈꯣꯏ꯫" ꯈꯪꯅꯤꯡꯂꯨꯕ ꯂꯩꯇꯦ ꯂꯝꯂꯥꯟꯕ ꯃꯥꯒꯤ ꯃꯔꯝꯗ꯫ ꯑꯗꯨꯕꯨ ꯋꯥꯍꯩꯁꯤꯡꯗꯨ ꯇꯥꯕꯗ ꯅꯣꯛꯃꯤ ꯅꯣꯛꯃꯤ ꯇꯧꯔꯛꯏ꯫ ꯀꯔꯤ ꯃꯔꯝꯒꯤ ꯅꯣꯛꯂꯤꯕ? ꯃꯐꯝꯗꯣ ꯃꯍꯥꯛꯅꯁꯨ ꯄꯥꯝꯖꯈ꯭ꯔꯦ꯫ ꯇꯥꯟꯖꯥꯗꯨꯗ ꯆꯤꯡꯂꯣꯟ ꯑꯅꯤꯒꯤ ꯀꯥꯔꯛꯇꯒꯤ ꯌꯥꯝꯅ ꯋꯥꯅ ꯂꯤꯠꯈꯠꯂꯛꯄ ꯅꯨꯡꯁꯥ ꯃꯉꯥꯜꯅ ꯍꯧꯔꯤꯕ ꯑꯁꯪꯕ ꯄꯥꯝꯕꯤ ꯍꯩꯔꯥꯡ ꯂꯩꯔꯥꯡꯁꯤꯡꯗꯨꯗ ꯂꯛꯅꯕꯒꯨꯝ ꯃꯉꯥꯜ ꯄꯤꯔꯤ꯫ ꯀꯣꯔꯧ ꯃꯉꯥꯜ ꯐꯪꯕꯗ ꯑꯍꯤꯡ ꯂꯤꯛꯂꯥꯒꯤ ꯃꯁꯛꯇꯣ ꯇꯞꯅ ꯇꯞꯅ ꯃꯥꯡꯈ꯭ꯔꯦ꯫ ꯈꯔ ꯍꯦꯛ ꯆꯠꯂꯒ ꯕꯤꯜꯗꯤꯡ ꯌꯧꯔꯝꯗꯥꯏ ꯃꯅꯥꯛꯇ ꯑꯍꯜ ꯑꯣꯏꯔꯞ ꯇꯧꯕ ꯅꯨꯄꯥ ꯑꯃ ꯃꯈꯨꯠꯇ ꯄꯥꯏꯞ ꯑꯃ ꯄꯥꯏꯗꯨꯅ ꯑꯀꯣꯏꯕꯗ ꯍꯧꯔꯤꯕ ꯍꯩꯔꯥꯡ ꯂꯩꯔꯥꯡꯁꯤꯡꯗꯣ ꯏꯁꯤꯡ ꯆꯥꯏꯔꯤ꯫ ꯑꯍꯜꯗꯨ ꯎꯕꯗ ꯇꯨꯃꯤꯟ ꯊꯧꯔꯝꯕ ꯌꯥꯏꯐꯕꯅ ꯅꯣꯛꯂꯗꯨꯅ ꯀꯧꯔꯝꯃꯤ, "ꯌꯥꯍꯧ ꯉꯜꯂꯤꯀꯣ ꯀꯀꯥ, ꯑꯍꯤꯡꯕꯁꯤꯗ ꯅꯨꯡꯉꯥꯏꯅ ꯇꯨꯝꯒꯦꯗꯤ ꯍꯥꯏꯗꯗꯅ ꯃꯤꯀꯞ ꯊꯣꯔꯛꯄꯒ ꯀꯨꯕꯦꯔꯒꯤ ꯂꯩꯀꯣꯜꯁꯤ ꯅꯤꯡꯁꯤꯡꯂꯛꯄ꯭ꯔꯥ ꯀꯩꯅꯣ?" ꯇꯧꯔꯝꯂꯤꯕ ꯐꯥꯒꯤꯗꯨꯗ ꯑꯍꯜꯗꯨ ꯅꯣꯛꯍꯧꯔꯦ꯫ ꯇꯞꯅ ꯇꯞꯅ ꯌꯧꯁꯤꯜꯂꯛꯂꯦ ꯕꯤꯜꯗꯤꯡꯒꯤ ꯍꯦꯛ ꯃꯃꯥꯡꯗ꯫ ꯒꯥꯔꯤꯗꯨ ꯈꯥꯝꯈꯤꯕꯒ ꯂꯥꯏꯖ ꯀꯨꯝꯊꯔꯛꯏ꯫ ꯑꯃꯨꯛꯇꯪ ꯌꯦꯡꯉꯤ ꯕꯤꯜꯗꯤꯡꯗꯨꯗ꯫ ꯃꯥꯅ ꯈꯜꯂꯨꯕꯗꯨꯒ ꯑꯣꯟꯊꯣꯛꯅ ꯇꯥꯏꯑꯣꯟꯅꯈ꯭ꯔꯦ꯫ ꯃꯊꯣꯜ ꯃꯊꯣꯜ ꯁꯥꯗꯨꯅ ꯒꯥꯔꯗ ꯆꯔꯣꯡ ꯑꯃꯅ ꯉꯥꯛ ꯁꯦꯟꯗꯨꯅ ꯏꯔꯥꯡ ꯂꯥꯡꯅ ꯂꯩꯔꯝꯒꯗ꯭ꯔꯥ ꯈꯟꯕꯅꯤ꯫ ꯑꯗꯨꯕꯨ ꯑꯁꯨꯛ ꯆꯤꯛꯅ, ꯑꯁꯨꯛ ꯆꯝꯅ ꯂꯩꯔꯝꯕꯁꯤꯗ ꯃꯥ ꯈꯔꯗꯤ ꯉꯛꯆꯥꯅꯩ꯫ ꯊꯥꯖꯗꯦ, ꯑꯥꯔ.ꯀꯦ. ꯃꯩꯔꯥꯕ ꯍꯥꯏꯔꯤꯕ ꯅꯨꯄꯥꯗꯨꯒꯤ ꯃꯑꯣꯡꯗꯨꯒ ꯑꯁꯤꯒꯨꯝꯕ ꯑꯆꯤꯛꯄ ꯂꯥꯏꯐꯁ꯭ꯇꯥꯏꯜ ꯑꯃꯗ ꯍꯤꯡꯂꯝꯒꯅꯤ ꯍꯥꯏꯕ꯫ ꯑꯗꯨꯕꯨ ꯄꯨꯟꯁꯤꯅꯤ, ꯊꯥꯖꯗꯕ ꯉꯥꯛꯇꯅꯤ ꯄꯨꯟꯁꯤꯗ ꯊꯣꯛꯂꯤꯕ꯫ ꯌꯥꯏꯐꯕꯅ ꯂꯝꯖꯤꯡꯗꯨꯅ ꯇꯞꯅ ꯇꯞꯅ ꯃꯅꯨꯡ ꯆꯪꯉꯛꯂꯦ꯫ ꯑꯀꯣꯏꯕꯗꯨ ꯌꯦꯡꯉꯤ, ꯑꯗꯨꯕꯨ ꯌꯥꯏꯐꯕꯗꯤ ꯋꯥ ꯉꯥꯡꯂꯤ꯫ ꯉꯁꯤꯇ ꯊꯦꯡꯅꯕꯤ ꯅꯨꯄꯤꯗꯨꯗ ꯏꯀꯣꯏ ꯀꯣꯏꯗꯅ, "ꯉꯔꯥꯡ ꯑꯊꯦꯡꯕꯗ ꯗꯥ ꯔꯣꯕꯔꯠꯅ ꯀꯣꯜ ꯇꯧꯔꯛꯑꯝꯃꯤ꯫ ꯍꯌꯦꯡ ꯀꯦ.ꯌꯨ.ꯗꯒꯤ ꯃꯤ ꯂꯥꯛꯑꯗꯤ ꯐꯖꯅ ꯋꯥꯔꯤ ꯁꯥꯎ ꯍꯥꯏꯗꯅ꯫ ꯌꯥꯝꯕꯨꯡꯗꯗꯤ ꯄꯥꯎ ꯍꯥꯏꯗꯦ꯫ ꯑꯗꯣ ꯈꯪꯗꯦ, ꯗꯥ ꯔꯣꯕꯔꯠꯅ ꯍꯥꯏꯔꯝꯒꯗ꯭ꯔꯥ?" ꯍꯧꯖꯤꯛꯇꯗ ꯗꯣꯔꯣ ꯗꯣꯔꯣ ꯇꯧꯔꯤꯕ ꯃꯑꯣꯡꯗꯨꯒꯤ ꯒ꯭ꯌꯥꯟ ꯂꯥꯛꯏ ꯂꯥꯏꯖꯥ꯫ ꯃꯆꯤꯟꯗ ꯇꯞꯅ ꯁꯣꯜꯂꯤ, "ꯗꯥ ꯔꯣꯕꯔꯠꯅ ꯍꯥꯏꯕ ꯑꯣꯏꯔꯦ꯫" ꯑꯗꯨꯕꯨ ꯊꯪꯅꯕ ꯃꯤꯀꯨꯞꯇ ꯈꯪꯄ꯭ꯔꯦꯛ ꯈꯪꯉꯤ ꯂꯥꯏꯖꯥ꯫ ꯇꯞꯅ ꯇꯞꯅ ꯌꯥꯏꯐꯕꯒꯤ ꯃꯇꯨꯡ ꯏꯜꯂꯛꯄꯗꯣ ꯅꯥꯀꯟꯗꯒꯤ ꯍꯨꯏꯖꯥꯎꯗꯨꯅ ꯈꯣꯡꯂꯛꯄꯗ ꯈꯪꯄ꯭ꯔꯦꯛ ꯈꯪꯍꯟꯕꯅꯤ ꯃꯥꯕꯨ꯫ ꯈꯪꯂꯨꯕ ꯈꯣꯡꯊꯥꯡ ꯑꯗꯨ ꯂꯦꯞꯇꯛ ꯇꯧꯔꯒ ꯅꯥꯀꯟꯗ ꯌꯦꯡꯉꯤ꯫ ꯍꯨꯏ ꯑꯗꯨ ꯑꯗꯨꯛꯀꯤ ꯃꯇꯤꯛ ꯆꯥꯎꯏ꯫ ꯖꯔꯃꯟ ꯁꯦꯐꯔꯗꯅꯤ꯫ ꯃꯥꯅ ꯅꯦ ꯇꯥꯕ ꯍꯥꯏꯔꯒꯗꯤ ꯍꯨꯏꯗꯨ ꯄꯨꯜꯂꯤ꯫ ꯃꯥꯒꯤ ꯂꯩꯐꯝ ꯑꯣꯏꯔ ꯃꯥꯜꯂꯦ꯫ ꯌꯨꯝ ꯑꯃꯒꯨꯝ ꯌꯥꯝꯅ ꯅꯥꯟꯅꯁꯨ ꯁꯦꯝꯂꯤ꯫ ꯃꯥꯅ ꯌꯦꯡꯂꯤꯉꯩ ꯌꯥꯏꯐꯕꯅ ꯑꯣꯟꯁꯤꯟꯗꯨꯅ ꯆꯩꯈ꯭ꯔꯦ꯫ "ꯐ꯭ꯔꯥꯡꯀꯣ, ꯅꯨꯄꯤ ꯎꯕꯗ ꯈꯣꯡꯕ ꯌꯥꯗꯦ ꯍꯥꯏꯕ ꯅꯠꯇ꯭ꯔꯥ?" ꯌꯥꯏꯐꯕꯒꯤ ꯈꯣꯟꯖꯦꯜ ꯇꯥꯕꯗ ꯍꯨꯏꯗꯨ ꯇꯨꯃꯤꯟ ꯂꯩꯈ꯭ꯔꯦ꯫ ꯑꯅꯤꯗꯨ ꯆꯠꯄ ꯑꯃꯨꯛ ꯍꯧꯏ꯫ ꯇꯨꯡ ꯏꯟꯅ ꯏꯟꯅꯅ ꯂꯥꯏꯖꯥꯅ ꯍꯥꯏꯔꯛꯏ, ꯈꯨꯗꯛꯇ ꯍꯪꯅꯤꯡꯂꯛꯄ ꯋꯥꯍꯪ ꯑꯃ꯫ "ꯅꯣꯏ ꯈꯛꯇꯔꯣ ꯂꯩꯔꯤꯁꯦ? ꯃꯥꯒꯤ ꯒꯔꯜꯐ꯭ꯔꯦꯟꯁꯤꯡꯗꯨꯗꯤ ꯎꯗꯦ꯫" ꯋꯥꯍꯩꯗꯨꯗ ꯌꯥꯏꯐꯕ ꯅꯣꯛꯂꯛꯏ꯫ "ꯀꯗꯥꯏꯗꯒꯤ ꯒꯔꯜꯐ꯭ꯔꯦꯟꯅꯣꯗ, ꯑꯩꯈꯣꯏ ꯌꯥꯝꯕꯨꯡꯗꯕꯨ?" ꯂꯥꯏꯖꯥ ꯇꯞꯅ ꯃꯈꯥ ꯇꯥꯏ꯫ "ꯗꯦꯇꯤꯡ ꯁ꯭ꯀꯦꯟꯗꯜ ꯃꯌꯥꯝ ꯑꯃ ꯊꯣꯛꯏꯗꯨꯗꯤ?" ꯌꯥꯏꯐꯕꯅ ꯊꯤꯟꯊꯗ ꯈꯨꯝꯃꯤ꯫ "ꯔꯨꯃꯔꯁ ꯉꯥꯛꯇꯅꯤꯗ꯫ ꯌꯥꯝꯕꯨꯡꯒꯤ ꯃꯥꯏꯀꯩꯗꯒꯤ ꯑꯃꯠꯇ ꯑꯦꯛꯁꯦꯞ ꯇꯧꯗꯕꯅꯤ꯫ ꯍꯣꯏ, ꯐ꯭ꯂꯔꯠꯄꯨꯗꯤ ꯈꯔ ꯇꯧꯏ꯫ ꯑꯗꯨꯗꯤ ꯍꯧꯅꯁꯥꯅꯤꯗ ꯁꯤꯡꯒꯜꯒꯤ꯫ ꯁꯤꯡꯒꯜ ꯄꯨꯟꯁꯤ ꯏꯁ ꯚꯦꯔꯤ ꯀꯨꯁꯤ ꯍꯥꯏꯗꯨꯅꯤ꯫ ꯐ꯭ꯂꯔꯠ ꯈꯔ ꯇꯧꯖꯔꯁꯨ ꯄ꯭ꯔꯣꯐꯦꯁꯅꯦꯜ ꯑꯣꯏꯕ ꯃꯔꯝ ꯅꯠꯇꯅ ꯑꯩꯈꯣꯏ ꯌꯥꯝꯕꯨꯡꯗꯤ ꯅꯨꯄꯤꯅ ꯈꯨꯠ ꯐꯥꯎꯕ ꯁꯣꯛꯀꯦ ꯉꯝꯗꯕꯅꯤ꯫" ꯃꯈꯥ ꯇꯥꯅ ꯍꯪꯂꯨꯗ꯭ꯔꯦ ꯋꯥꯍꯪ ꯑꯃꯠꯇ꯫ ꯆꯨꯝꯅꯇ ꯍꯪꯂꯨꯕꯒꯤ ꯋꯥꯅꯤ꯫ ꯂꯝꯂꯥꯟꯕ ꯅꯨꯄꯥꯗꯨꯒꯤ ꯃꯔꯝꯗ ꯍꯦꯟꯅ ꯈꯪꯅꯤꯡꯂꯨꯕ ꯂꯩꯇꯦ꯫ ꯂꯤꯚꯤꯡ ꯔꯨꯝ ꯌꯧꯔꯛꯄꯗ ꯂꯥꯏꯖꯕꯨ ꯅꯤꯡꯊꯤꯅ ꯐꯝꯍꯜꯂꯒ ꯌꯥꯏꯐꯕꯅ ꯍꯥꯏꯔꯛꯏ, "ꯑꯩ ꯌꯥꯝꯕꯨꯡ ꯍꯧꯗꯣꯛꯆꯔꯨꯒꯦ꯫ ꯉꯔꯥꯡ ꯑꯊꯦꯡꯕ ꯐꯥꯎ ꯏꯁꯩ ꯔꯦꯀꯣꯔꯗ ꯇꯧꯕꯒꯤ ꯇꯨꯝꯗꯦ꯫ ꯉꯥꯏꯍꯥꯛ ꯐꯝꯕꯤꯔꯝꯃꯨ꯫" ꯃꯉꯛ ꯅꯣꯝꯗꯨꯅ ꯂꯩꯍꯧꯔꯦ꯫ ꯃꯇꯝ ꯀꯨꯏꯅꯗꯒꯤ ꯃꯥꯒꯤ ꯀꯟꯇ꯭ꯔꯦꯛ ꯍꯨꯟꯗꯣꯛꯇꯨꯅ ꯊꯝꯕꯒꯤ ꯑꯁꯥꯎꯕ ꯄꯨꯝꯕ ꯈꯣꯝꯖꯤꯟꯗꯨꯅ ꯍꯩꯊꯒꯦ ꯈꯟꯅ ꯂꯥꯛꯄꯅꯤ꯫ ꯑꯗꯨꯕꯨ ꯃꯐꯝꯗꯨꯒꯤ ꯑꯏꯪꯕꯗꯣ ꯊꯦꯡꯅꯕꯗ ꯂꯥꯏꯖ ꯃꯁꯥꯗꯨ ꯏꯇꯞ ꯇꯞꯊꯈ꯭ꯔꯦ꯫ ꯃꯥꯅ ꯐꯝꯂꯤꯕ ꯃꯐꯝꯗꯨ ꯕꯤꯜꯗꯤꯡ ꯃꯇꯣꯟ ꯅꯠꯇꯦ, ꯑꯗꯨꯕꯨ ꯀꯥ ꯍꯦꯟꯅ ꯅꯥꯜꯂꯤ꯫ ꯉꯧꯔꯣꯛ ꯉꯧꯔꯣꯛ ꯉꯧꯕ ꯁꯣꯐꯥꯁꯤꯡ, ꯐ꯭ꯂꯣꯔꯗꯨꯁꯨ ꯋꯨꯗꯟꯅꯤ꯫ ꯅꯥꯛ ꯌꯦꯠꯀꯤ ꯋꯥꯜꯅ ꯅꯤꯡꯊꯤꯅ ꯇꯩꯊꯣꯛ ꯆꯥꯝꯊꯣꯔꯛꯇꯨꯅ ꯊꯝꯕ ꯏꯔꯪ ꯂꯪꯂꯕ ꯃꯤꯡꯁꯦꯜꯅ ꯑꯣꯏꯔꯤ꯫ ꯃꯔꯝ ꯑꯗꯨꯅ ꯃꯌꯦꯛ ꯁꯦꯡꯅ ꯎꯏ ꯃꯄꯥꯟꯒꯤ ꯑꯉꯛꯄ ꯑꯣꯏꯕ ꯗ꯭ꯔꯤꯁ꯭ꯌ꯫ ꯑꯀꯣꯏꯕꯗꯨ ꯌꯦꯡꯕꯒꯤ ꯄꯦꯟꯕ ꯅꯥꯏꯗꯕꯅ ꯂꯥꯏꯖ ꯍꯟꯖꯤꯟ ꯍꯟꯖꯤꯟ ꯌꯦꯡꯉꯤ꯫ ꯃꯃꯣꯟ ꯅꯣꯛꯂꯗꯨꯅ ꯂꯥꯞꯇꯛꯅ ꯄꯔꯦꯡ ꯂꯦꯡꯅ ꯍꯧꯔꯤꯕ ꯈꯥꯒꯤ ꯂꯩꯍꯥꯎ ꯄꯥꯝꯕꯤꯁꯤꯡꯗꯣ ꯌꯦꯡꯕꯗ ꯑꯣꯟꯊꯣꯛꯅ ꯆꯤꯡꯂꯦꯝꯅ ꯐꯖꯩ꯫ ꯅꯤꯡꯊꯤꯅ ꯕꯔꯅꯤꯁ ꯇꯧꯔꯕ ꯅꯥꯄꯤꯁꯤꯡꯗꯨꯒꯤ ꯃꯊꯛꯇ ꯑꯍꯤꯡꯒꯤ ꯅꯣꯡꯂꯩꯗ ꯎꯊꯛꯇ ꯁꯥꯠꯂꯝꯕ ꯂꯩꯍꯥꯎꯅ ꯂꯩꯃꯥꯏꯗ ꯏꯉꯧ ꯉꯧꯅ ꯀꯦꯟꯈ꯭ꯔꯕ ꯂꯩꯔꯥꯡꯁꯨ ꯃꯒꯨꯟ ꯂꯩꯅ ꯐꯖꯕ ꯉꯝꯃꯤ ꯍꯥꯏꯕ ꯈꯥꯒꯤ ꯂꯩꯍꯥꯎ ꯃꯥꯅ ꯇꯥꯛꯂꯤ꯫ ꯄꯨꯛꯅꯤꯡ ꯂꯨꯞꯁꯤꯟꯅ ꯌꯦꯡꯂꯤꯉꯩ ꯈꯣꯟꯖꯦꯜ ꯑꯃ ꯇꯥꯔꯛꯏ꯫ ꯌꯥꯝ ꯊꯨꯅ ꯌꯦꯡꯂꯨꯏ ꯃꯥꯏꯀꯩꯗꯨꯗ꯫ ꯔꯨꯝ ꯑꯃꯗꯒꯤ ꯊꯣꯔꯛꯂꯤꯕ ꯅꯨꯄꯥꯗꯣ ꯎꯕꯗ ꯃꯆꯤ ꯑꯃꯗ ꯇꯥꯁꯤꯟꯗꯨꯅ ꯂꯩꯔꯝꯕ ꯎꯠ ꯃꯆꯨꯒꯤ ꯃꯇꯨ ꯖꯣꯝ ꯖꯣꯝ ꯂꯥꯎꯕ ꯏꯅꯣꯏ ꯅꯣꯏꯕ ꯄꯤꯛꯇꯛꯄ ꯍꯧꯗꯣꯡ ꯑꯗꯣ ꯅꯨꯄꯥꯗꯨꯒꯤ ꯅꯥꯛꯇ ꯄ꯭ꯔꯞ ꯄ꯭ꯔꯞ ꯆꯦꯟꯁꯤꯟꯈ꯭ꯔꯦ꯫ ꯂꯥꯏꯖꯅ ꯌꯦꯡꯅ ꯌꯦꯡꯅ ꯍꯧꯗꯣꯡꯗꯨ ꯇꯞꯅ ꯄꯝꯈꯠꯈ꯭ꯔꯦ꯫ ꯃꯩꯔꯥꯕ ꯇꯨꯝꯂꯨꯕꯒꯤ ꯎꯏꯔꯨꯝ ꯎꯏꯔꯨꯝ, ꯌꯥꯍꯧꯔꯛꯄꯒꯤ ꯁꯤꯔꯤ ꯁꯤꯔꯤ ꯆꯥꯎꯔꯞ ꯇꯧꯕ ꯈꯣꯟꯖꯦꯜꯗꯨꯅ ꯍꯧꯗꯣꯡꯗꯨꯗ ꯌꯦꯡꯂꯒ ꯍꯥꯏꯔꯤ, "ꯀꯔꯤ ꯆꯥꯔꯒꯦ ꯅꯪꯕꯣ?" ꯍꯥꯏꯅ ꯍꯥꯏꯅ ꯍꯧꯗꯣꯡꯗꯨꯗ ꯇꯞꯅ ꯇꯞꯅ ꯅꯥꯜꯂꯤ꯫ ꯊꯪꯅꯕ ꯃꯤꯀꯨꯞꯇ ꯃꯃꯥꯏ ꯂꯩꯊꯣꯛꯇꯨꯅ ꯌꯥꯏꯐꯕꯕꯨ ꯍꯧꯅ ꯀꯧꯈ꯭ꯔꯦ꯫ ꯊꯤꯟꯊꯗꯦ ꯑꯃꯗꯨꯁꯨ ꯇꯍꯥ ꯇꯍꯥ ꯆꯦꯟꯁꯤꯜꯂꯛꯇꯨꯅ ꯂꯦꯞꯂꯦ꯫ "ꯀꯩꯗꯧꯔꯒꯦ ꯌꯥꯝꯕꯣ?" ꯃꯩꯔꯥꯕ ꯍꯧꯗꯣꯡꯗꯨ ꯄꯤꯔꯗꯨꯅ, "ꯖꯣꯔꯣꯒꯤ ꯕ꯭ꯔꯦꯛꯐꯥꯁ ꯄꯤꯌꯨ꯫" ꯍꯣꯏ ꯍꯥꯏꯗꯨꯅ ꯌꯥꯏꯐꯕ ꯖꯣꯔꯣꯕꯨ ꯂꯧꯗꯨꯅ ꯄꯝꯂꯒ ꯑꯃꯨꯛ ꯍꯟꯅ ꯊꯣꯛꯈ꯭ꯔꯦ꯫ ꯃꯈꯣꯏꯅ ꯇꯧꯔꯤꯕꯗꯣ ꯃꯨꯟꯅ ꯌꯦꯡꯉꯤ ꯂꯥꯏꯖ꯫ ꯍꯧꯒꯠꯄꯁꯨ ꯇꯧꯗꯦ꯫ ꯇꯨꯃꯤꯟ ꯂꯩꯊꯣꯛꯇꯨꯅ ꯐꯝꯕꯁꯨ ꯇꯧꯗꯦ꯫ ꯑꯗꯨꯕꯨ ꯃꯨꯟꯅ ꯌꯦꯡꯉꯤ ꯃꯩꯔꯥꯕꯗ꯫ ꯃꯔꯝꯗꯤ ꯃꯥꯅ ꯃꯩꯔꯥꯕꯒꯤ ꯃꯔꯝꯗ ꯈꯜꯂꯨꯕ ꯋꯥꯈꯜꯒ ꯇꯥꯏꯑꯣꯟꯅꯕꯒꯤ ꯃꯃꯤ ꯇꯠꯇꯅ ꯎꯏ꯫ ꯑꯗꯨꯕꯨ ꯊꯃꯣꯏꯅꯁꯨ ꯍꯦꯛ ꯌꯥꯗꯦ꯫ ꯃꯔꯝꯗꯤ ꯍꯦꯛ ꯌꯦꯡꯕꯗ ꯃꯩꯔꯥꯕ ꯃꯀꯣꯛꯇꯒꯤ ꯃꯈꯣꯡ ꯐꯥꯎꯕ ꯑꯦꯇꯤꯆ꯭ꯌꯨꯠꯅ ꯌꯣꯝꯂꯒ ꯁꯥꯔꯛꯄ ꯃꯤ ꯃꯥꯜꯂꯤ꯫ ꯍꯥꯏꯅ ꯍꯥꯏꯅ ꯇꯨꯝ ꯍꯧꯒꯠꯂꯛꯄꯗ ꯉꯥꯏꯔꯤꯕ ꯐꯤꯕꯝꯗꯨ ꯐꯥꯎ ꯃꯑꯣꯡ ꯇꯥꯅ ꯃꯄꯣꯞ ꯀꯥꯏꯗꯅ ꯂꯩꯔꯤ꯫ ꯃꯥꯅ ꯌꯦꯡꯅ ꯌꯦꯡꯅ ꯃꯩꯔꯥꯕ ꯃꯥꯅ ꯐꯝꯂꯤꯕ ꯑꯗꯣꯝꯗ ꯆꯪꯁꯤꯜꯂꯛꯂꯦ꯫ ꯑꯣꯚꯔꯁꯥꯏꯖ ꯇꯤ-ꯁꯥꯔꯠ ꯑꯉꯧꯕ, ꯒ꯭ꯔꯦ ꯀꯂꯔ ꯁ꯭ꯋꯦꯔꯁ ꯄꯦꯟꯠꯁ, ꯋꯥꯏꯠ ꯀꯂꯔꯒꯤ ꯈꯨꯃꯤꯠ ꯀꯛꯄ ꯃꯣꯖꯥ ꯑꯃꯁꯨ ꯇꯣꯡꯂꯤ꯫ ꯇꯨꯝꯂꯨꯕꯒꯤ ꯃꯁꯥꯗꯣ ꯌꯥꯝ ꯇꯟꯕꯁꯨ ꯃꯥꯜꯂꯤ꯫ ꯂꯥꯏꯖꯕꯨ ꯌꯦꯡꯂꯛꯇꯦ꯫ ꯐꯥꯔꯞ ꯇꯧꯔꯕ ꯂꯨꯃꯥꯡꯒꯤ ꯁꯝꯂꯥꯡꯗꯣ ꯃꯈꯨꯠꯅ ꯍꯨꯝꯖꯤꯜꯂꯒ ꯑꯅꯤꯔꯛ ꯑꯍꯨꯝꯂꯛ ꯅꯥꯟꯈꯠꯂꯤ꯫ ꯐꯣꯟꯗ ꯅꯠꯇ꯭ꯔꯒ ꯇꯤꯚꯤꯗ ꯌꯥꯝꯅ ꯎꯈ꯭ꯔꯦ, ꯑꯗꯨꯕꯨ ꯑꯁꯦꯡꯕ ꯎꯕꯗꯤ ꯉꯁꯤꯅ ꯑꯍꯥꯟꯕꯅꯤ꯫ ꯀꯟꯇ꯭ꯔꯦꯛ ꯁꯥꯏꯟꯗꯨ ꯔꯣꯕꯔꯠ ꯑꯃꯗꯤ ꯃꯕꯨꯡꯒ ꯂꯣꯏꯅꯅ ꯇꯧꯈꯤꯕꯅ ꯂꯥꯏꯖꯅ ꯃꯩꯔꯥꯕꯕꯨ ꯑꯁꯦꯡꯕꯗ ꯑꯃꯨꯛꯇ ꯎꯈꯤꯗ꯭ꯔꯤ꯫ ꯑꯗꯨꯕꯨ ꯉꯁꯤꯇ ꯈꯪꯂꯛꯏ ꯃꯩꯔꯥꯕꯕꯨ ꯃꯤꯌꯥꯝꯅ ꯇꯥꯟꯅꯕꯒꯤ ꯃꯔꯝꯗꯣ꯫ ꯌꯥꯝꯅꯃꯛ ꯐꯖꯕ ꯅꯨꯄꯥꯗꯤ ꯅꯠꯇꯦ, ꯑꯗꯨꯕꯨ ꯅꯨꯄꯥ ꯃꯥꯅ ꯃꯒꯨꯟ ꯂꯩ꯫ ꯇꯁꯦꯡꯅ ꯅꯨꯄꯥ ꯃꯥꯜꯂꯤ, ꯃꯒꯨꯟ ꯂꯩ, ꯇꯁꯦꯡꯅ ꯃꯒꯨꯟ ꯂꯩ ꯃꯩꯔꯥꯕ꯫ ꯃꯥꯅ ꯌꯦꯡꯅ ꯌꯦꯡꯅ ꯅꯨꯄꯥꯗꯣ ꯃꯥꯒꯤ ꯍꯦꯛ ꯃꯥꯌꯣꯛꯅꯕ ꯁꯣꯐꯥꯗꯨꯗ ꯐꯝꯊꯈ꯭ꯔꯦ꯫ ꯍꯧꯖꯤꯛꯇꯗ ꯃꯃꯤꯠꯇꯨꯅ ꯂꯥꯏꯖꯗ ꯌꯦꯡꯂꯛꯏ꯫ ꯍꯣꯏꯁꯨ ꯍꯥꯏꯗꯦ, ꯃꯥꯏꯁꯨ ꯍꯥꯏꯗꯦ꯫ ꯃꯥꯅ ꯌꯦꯡꯂꯛꯄꯗ ꯂꯥꯏꯖ ꯃꯇꯤꯟꯗꯨ ꯀꯨꯠ ꯌꯣꯠꯁꯤꯜꯂꯒ ꯃꯤꯠꯌꯦꯡ ꯊꯩꯗꯣꯛꯏ꯫ ꯃꯩꯔꯥꯕ ꯃꯈꯣꯡꯗꯨ ꯀꯥꯔꯟ ꯁꯠ ꯆꯠꯇꯨꯅ ꯃꯈꯨꯠ ꯑꯅꯤꯗꯨ ꯃꯊꯕꯥꯛꯇ ꯄꯨꯟꯁꯤꯟꯈ꯭ꯔꯦ꯫ ꯑꯗꯨꯒ ꯃꯁꯥꯗꯣ ꯁꯣꯐꯥꯗ ꯉꯥꯊꯔꯞ, ꯃꯀꯣꯛ ꯑꯗꯨꯅ ꯁꯣꯐꯥꯒꯤ ꯅꯝꯌꯥꯡꯗ ꯉꯥꯈ꯭ꯔꯒ ꯂꯥꯏꯖꯕꯨ ꯌꯦꯡꯗꯨꯅ ꯍꯥꯏꯔꯛꯏ, ꯈꯔ ꯇꯞꯊꯕ ꯈꯣꯟꯖꯦꯜꯅ, "ꯀꯅꯥꯅꯣ? ꯀꯩ ꯃꯇꯥꯡꯒꯤꯅꯣ?" ꯁꯥꯎꯅꯤꯡꯂꯤ ꯋꯥꯍꯩꯗꯨꯗ꯫ ꯀꯔꯤꯒꯤꯁꯨ ꯁꯥꯎꯔꯣꯏ, ꯃꯔꯝꯗꯤ ꯃꯩꯔꯥꯕꯅ ꯃꯥꯕꯨ ꯈꯪꯂꯣꯏꯗꯕ ꯃꯔꯝ ꯂꯩꯇꯦ꯫ ꯁꯛ ꯁꯛ ꯎꯅꯗ꯭ꯔꯕꯁꯨ ꯈꯪꯐꯝ ꯊꯣꯛꯏ꯫ ꯑꯗꯨꯕꯨ ꯂꯥꯏꯖ ꯇꯞꯊꯕ ꯑꯣꯏꯅ ꯁꯣꯔꯗꯣ ꯑꯃꯨꯛꯇꯪ ꯍꯣꯟꯗꯣꯛꯏ꯫ ꯑꯗꯨꯒ ꯈꯨꯝꯃꯤ, ꯃꯈꯨꯠꯅ ꯄꯥꯏꯔꯤꯕ ꯑꯥꯏꯗꯤꯗꯣ ꯇꯦꯕꯜꯗ ꯊꯝꯂꯗꯨꯅ, "ꯂꯥꯏꯖ ꯈꯨꯃꯟ, KU ꯑꯦꯟꯇꯔꯇꯦꯟꯃꯦꯟꯠꯒꯤ CEO ꯑꯣꯏꯅ ꯄꯨꯖꯕꯅꯤ꯫" ꯃꯩꯔꯥꯕ ꯃꯀꯣꯛꯇꯨ ꯐꯠ ꯍꯥꯏꯒꯠꯂꯒ ꯊꯨꯅ ꯈꯨꯝꯂꯛꯏ꯫ "ꯀꯩ ꯂꯩꯒꯦ ꯌꯨꯝꯗꯒ ꯗꯥꯏꯔꯦꯛ ꯂꯥꯛꯏꯁꯦ?" ꯂꯥꯏꯖ ꯋꯥꯅ ꯅꯣꯛꯏ꯫ "ꯁꯣꯝꯅ ꯁꯥꯏꯟ ꯇꯧꯕꯤꯈꯤꯕ ꯀꯦ.ꯑꯣ.ꯒꯤ ꯀꯟꯇ꯭ꯔꯦꯛꯇꯣ ꯍꯌꯦꯡ ꯃꯥ ꯁꯦꯇꯤꯜ ꯍꯧꯕ ꯄꯥꯝꯖꯕ꯫" ꯋꯥꯍꯩꯗꯨ ꯍꯥꯏꯔꯒ ꯂꯥꯏꯖ ꯈꯨꯗꯥꯡꯅ ꯀꯣꯠꯁꯤꯟꯗꯨꯅ ꯌꯥꯜꯂꯝꯕ ꯕꯦꯒ ꯑꯗꯨꯗꯒꯤ ꯆꯦ ꯑꯃ ꯂꯧꯊꯣꯛꯂꯒ ꯇꯦꯕꯜꯗ ꯊꯝꯃꯤ꯫ ꯃꯩꯔꯥꯕ ꯃꯤꯠꯆꯤꯅ ꯐꯂꯞ ꯌꯦꯡꯉꯤ ꯆꯦꯗꯨꯗ꯫ ꯂꯥꯏꯖꯅ ꯇꯞꯅ ꯃꯈꯥ ꯇꯥꯏ꯫ "ꯂꯤꯁꯁꯤꯗ ꯂꯩꯖꯔꯦ꯫ ꯃꯦꯒꯥꯖꯤꯟ ꯀꯚꯔꯒꯤ ꯁꯨꯠ ꯍꯥꯟꯅ ꯇꯧꯖꯒꯦ ꯈꯟꯖꯩ꯫ ꯑꯇꯩꯁꯨ ꯇꯞꯅ ꯂꯧꯈꯠꯆꯒꯦ꯫ ꯑꯀꯨꯞꯄ ꯃꯔꯣꯜꯗꯤ ꯍꯌꯦꯡ ꯑꯣꯐꯤꯁꯇ ꯂꯥꯛꯂꯒ ꯈꯟꯅꯕ ꯄꯥꯝꯖꯩ꯫ ꯑꯗꯣꯝꯒꯤ ꯑꯁꯪꯕ ꯃꯇꯝ ꯍꯥꯏꯕꯤꯌꯨ꯫ ꯃꯤꯇꯤꯡꯒꯤꯗꯃꯛ ꯑꯩ ꯅꯣꯇꯤꯁ ꯊꯣꯛꯆꯒꯦ꯫" ꯋꯥꯍꯩꯗꯨ ꯂꯣꯏꯁꯤꯜꯂꯒ ꯃꯩꯔꯥꯕꯗ ꯌꯦꯡꯉꯤ, ꯀꯔꯤ ꯈꯨꯝꯂꯛꯄ ꯉꯥꯏꯕꯒꯨꯝ꯫ ꯑꯗꯨꯕꯨ ꯉꯁꯥꯏꯗꯒꯤ ꯃꯥꯅ ꯉꯥꯡꯂꯤꯕꯗꯣ ꯇꯥꯗꯕꯒꯨꯝ ꯃꯩꯔꯥꯕ ꯏꯂꯦꯝ ꯂꯦꯝꯅ ꯆꯦꯗꯨ ꯂꯥꯏꯖꯔꯣꯝꯗ ꯈꯔ ꯏꯟꯁꯤꯟꯗꯨꯅ ꯍꯥꯏꯔꯛꯏ꯫ "ꯀꯟꯇ꯭ꯔꯦꯛꯇꯨ ꯀꯛꯊꯠꯂꯁꯤ꯫ ꯑꯩ ꯃꯅꯤꯄꯨꯔꯒꯤ ꯀꯝꯄꯅꯤ ꯑꯃꯠꯇꯒ ꯋꯥꯛ ꯇꯧꯃꯤꯟꯅꯕ ꯄꯥꯝꯗꯦ꯫" ꯇꯞꯊꯔꯝꯕꯅꯤ ꯅꯨꯄꯤꯗꯣ꯫ ꯏꯁꯧ ꯀꯟꯈ꯭ꯔꯕ ꯃꯥꯅ ꯇꯞꯊꯗꯨꯅ ꯈꯥꯡꯂꯝꯕꯅꯤ꯫ ꯑꯗꯨꯕꯨ ꯉꯝꯂꯛꯇ꯭ꯔꯦ꯫ ꯈꯪꯍꯧꯗꯦ ꯃꯥ ꯐꯝꯂꯝꯕꯗꯒꯤ ꯐꯨꯛ ꯍꯧꯒꯠꯂꯒ ꯈꯣꯟꯖꯦꯜ ꯍꯧꯅ ꯍꯥꯏꯔꯛꯏ꯫ "ꯋꯥꯛ ꯇꯧꯃꯤꯟꯅꯅꯤꯡꯗ꯭ꯔꯒ ꯀꯔꯤꯒꯤ ꯁꯥꯏꯟ ꯇꯧꯔꯤꯅꯣ? ꯁꯣꯝꯒꯤ ꯃꯤꯠꯇ ꯀꯦ.ꯌꯨ.ꯁꯦ ꯀꯩ ꯑꯣꯏꯅ ꯎꯒꯦ?" ꯁꯥꯎꯒꯠꯂꯤꯕꯅꯦ ꯇꯧꯔꯤꯕꯗꯣ ꯅꯥꯆꯨꯡꯕꯤꯕꯒꯤ ꯃꯃꯤ ꯎꯗꯦ꯫ ꯃꯈꯨꯠ ꯅꯥꯝꯃꯅ ꯂꯨꯈꯝꯗ ꯇꯞꯅ ꯇꯞꯅ ꯅꯥꯜꯂꯒ ꯏꯇꯞ ꯇꯞꯅ ꯈꯨꯝꯃꯤ꯫ "ꯌꯨ ꯉꯥꯎꯔꯤꯉꯩ ꯇꯧꯈꯤꯕ꯫ ꯀꯦ.ꯌꯨ. ꯑꯗꯨ ꯑꯗꯥ ꯀꯩꯝ ꯈꯪꯗꯦ ꯑꯩ꯫" ꯃꯆꯤꯟ ꯊꯤꯔꯛꯏ ꯅꯨꯄꯥꯗꯣ꯫ ꯌꯨ ꯊꯛꯇꯕ ꯃꯥꯅꯁꯨ ꯖꯥꯠ ꯖꯥꯠ ꯉꯥꯡꯗꯨꯅ ꯂꯩꯊꯣꯛꯅꯕ ꯍꯣꯠꯅꯩ꯫ ꯃꯇꯧꯗꯨꯗ ꯍꯦꯟꯅ ꯁꯥꯎꯅꯤꯡꯉꯦ ꯂꯥꯏꯖ꯫ ꯁꯥꯎꯅ ꯈꯨꯝꯂꯛꯏ ꯑꯃꯨꯛꯁꯨ꯫ "ꯃꯤꯁꯇꯔ ꯃꯩꯔꯥꯕ, ꯅꯒꯨꯟ ꯈꯔ ꯂꯩꯔꯦ ꯍꯥꯏꯗꯅ ꯑꯗꯨꯛ ꯍꯥꯛꯅꯁꯨ ꯄ꯭ꯔꯣꯐꯦꯁꯅꯦꯜ ꯑꯣꯏꯗꯕ ꯇꯧꯕꯤꯅꯨ꯫ ꯑꯣꯏꯕ ꯌꯥꯕ ꯃꯤꯅ ꯊꯥꯖꯒꯗꯕ ꯋꯥ ꯉꯥꯡꯕꯤꯌꯨ꯫ ꯐꯅ ꯑꯣꯐꯤꯁꯤꯌꯦꯜ ꯑꯣꯏꯗꯦ ꯍꯥꯏꯔꯁꯨ ꯀꯟꯇ꯭ꯔꯦꯛ ꯍꯥꯏꯕꯁꯦ ꯀꯟꯇ꯭ꯔꯦꯛꯅꯤ꯫ ꯄꯨꯟꯁꯤ ꯆꯨꯞꯄꯒꯤ ꯃꯤꯅ ꯄꯥꯝꯅꯒꯅꯤ ꯍꯥꯏꯕꯁꯨ ꯂꯩꯇꯦ꯫ ꯋꯥꯔꯜ ꯋꯥꯏꯗ ꯐꯥꯎꯔꯦ ꯍꯥꯏꯗꯨꯅꯁꯨ ꯃꯤꯑꯣꯏꯕꯒꯤ ꯂꯥꯏꯕꯛꯁꯦ ꯇꯝꯕ ꯉꯝꯕ ꯅꯠꯇꯦ꯫" ꯃꯩꯔꯥꯕ ꯍꯧꯖꯤꯛꯇꯗ ꯇꯞꯅ ꯅꯣꯛꯂꯒ ꯂꯥꯏꯖꯗ ꯌꯦꯡꯂꯛꯏ꯫ ꯑꯁꯦꯝꯕ ꯃꯤꯅꯣꯛꯅꯤ ꯎꯕꯗ ꯈꯪꯉꯤ꯫ ꯅꯣꯛꯅ ꯅꯣꯛꯅ ꯍꯥꯏꯔꯛꯏ꯫ "ꯃꯦꯗꯥꯝ ꯃꯆꯥ, ꯀꯣꯐꯤ ꯊꯛꯁꯤꯔꯥ? ꯅꯠꯇ꯭ꯔꯒ ꯑꯃꯨꯜ ꯁ꯭ꯄ꯭ꯔꯦ ꯑꯣꯏꯅ ꯇꯧꯁꯤꯔꯥ?" ꯂꯥꯏꯖ ꯃꯃꯥꯏꯗꯨ ꯅꯥꯀꯜꯗ ꯑꯣꯟꯊꯣꯛꯂꯒ ꯃꯃꯤꯠꯇꯨ ꯇꯞꯅ ꯎꯏꯁꯤꯜꯂꯤ꯫ ꯁꯣꯔꯗꯨ ꯇꯞꯅ ꯍꯣꯟꯗꯣꯛꯂꯒ ꯍꯧꯔꯛꯂꯤꯕ ꯑꯁꯥꯎꯕꯗꯣ ꯐꯥꯖꯤꯜꯂꯤ꯫ ꯃꯥꯁꯨ ꯈꯪꯉꯤ, ꯍꯥꯟꯅꯗꯒꯤ ꯈꯪꯉꯤ꯫ ꯃꯩꯔꯥꯕꯅ ꯃꯅꯤꯄꯨꯔꯒꯤ ꯀꯝꯄꯅꯤ ꯑꯃꯠꯇꯒ ꯃꯔꯤ ꯊꯝꯗꯦ꯫ ꯅꯨꯄꯥꯗꯨꯁꯨ ꯃꯇꯥꯡꯁꯤꯗ ꯌꯥꯝꯅ ꯄ꯭ꯔꯣꯐꯦꯁꯅꯦꯜ ꯑꯣꯏꯕ ꯉꯝꯗ꯭ꯔꯦ꯫ ꯀꯨꯏꯔꯛꯂꯦ ꯅꯨꯄꯤꯁꯤꯅ ꯏꯁꯧ ꯂꯥꯡꯅꯕꯒꯤ ꯋꯥꯔꯤꯗ ꯔꯣꯕꯔꯠꯅ ꯃꯥꯕꯨ ꯅꯩꯔꯛꯄ꯫ ꯃꯗꯨꯒꯤ ꯈꯣꯏꯗꯧ ꯁꯥꯎꯒꯠꯇꯨꯅ ꯂꯩꯕꯅ ꯑꯔꯦꯝꯕꯗ ꯈꯠꯅꯒꯗꯧꯔꯦ꯫ ꯑꯃꯔꯣꯝꯗ ꯂꯥꯏꯖ ꯃꯥꯒꯤꯗꯤ ꯁꯥꯏꯟ ꯇꯧꯗꯨꯅ ꯂꯩꯈꯤꯕꯅ ꯃꯥꯅ ꯍꯥꯏꯗꯣꯛꯈꯤꯕ ꯋꯥ ꯑꯃꯒꯤ ꯆꯤꯟ ꯄꯨꯊꯥꯅꯤꯡꯗꯗꯨꯅ ꯃꯔꯩ ꯌꯦꯠꯄꯅꯤ꯫ ꯀꯨꯏꯅ ꯂꯩꯕꯗ ꯑꯁꯥꯎꯕ ꯅꯠꯇꯅ ꯀꯔꯤꯁꯨ ꯀꯥꯟꯅꯕ ꯐꯪꯂꯔꯣꯏ ꯈꯟꯕꯅ ꯂꯥꯏꯖ ꯁꯣꯔꯗꯨ ꯑꯃꯨꯛꯇꯪ ꯍꯣꯟꯊꯗꯨꯅ ꯍꯥꯏꯔꯛꯏ꯫ ꯍꯟꯗꯛꯃꯨꯛꯇꯤ ꯈꯣꯟꯖꯦꯜꯗꯨ ꯈꯔ ꯅꯦꯝꯊꯗꯨꯅ, "ꯍꯌꯦꯡ ꯅꯨꯡꯊꯤꯜꯒꯤ ꯄꯨꯡ 2 ꯅꯪꯅꯕ ꯑꯣꯐꯤꯁꯇ ꯌꯧꯕꯤꯔꯛꯎ꯫" ꯁꯤ ꯍꯥꯏꯗꯨꯅ ꯇꯦꯕꯜꯗꯒꯤ ꯆꯦꯗꯣ ꯃꯩꯔꯥꯕꯔꯣꯝꯗ ꯍꯥꯏꯐꯦꯠ ꯏꯟꯁꯤꯜꯂꯝꯂꯒ ꯃꯐꯝꯗꯨꯗꯒꯤ ꯊꯣꯛꯂꯒꯦ ꯈꯟꯅ ꯃꯥꯏ ꯂꯩꯊꯣꯔꯛꯂꯦ꯫ ꯍꯧꯖꯤꯛꯇꯗ ꯃꯩꯔꯥꯕ ꯃꯆꯤ ꯂꯦꯡꯂꯛꯏ꯫ ꯋꯥꯗꯤ ꯉꯥꯡꯗ ꯐꯝꯂꯝꯕꯗꯒꯤ ꯐꯨꯛ ꯍꯧꯒꯠꯂꯛꯏ꯫ ꯆꯦꯗꯨꯁꯨ ꯄꯥꯏꯔꯛꯏ ꯃꯈꯨꯠꯅ꯫ ꯄ꯭ꯔꯞ ꯄ꯭ꯔꯞ ꯆꯠꯈꯠꯂꯛꯇꯨꯅ ꯂꯥꯏꯖꯕꯨ ꯊꯠꯂꯔꯦ꯫ ꯏꯋꯥꯡ ꯋꯥꯡꯂꯗꯅ ꯃꯥꯡꯗ ꯂꯦꯞꯁꯤꯜꯂꯛꯄꯗꯣ ꯂꯥꯏꯖ ꯆꯞ ꯂꯦꯞꯂꯒ ꯇꯒꯨꯞ ꯇꯒꯨꯞ ꯌꯦꯡꯉꯤ꯫ ꯃꯩꯔꯥꯕ ꯇꯞꯅ ꯍꯥꯏꯔꯛꯏ, "ꯀꯩꯅꯣꯝ ꯍꯥꯏꯒꯦ꯫" ꯂꯥꯏꯖ ꯄꯤꯁꯨꯝ ꯁꯨꯛꯅ ꯌꯦꯡꯉꯤ, ꯄꯥꯎꯈꯨꯝꯗꯤ ꯄꯤꯗꯦ꯫ ꯅꯨꯄꯥꯗꯣ ꯃꯈꯥ ꯇꯥꯔꯛꯏ ꯃꯅꯤꯡ ꯇꯝꯅ, "Your eyes are beautiful. ꯁꯤ ꯍꯥꯏꯍꯧꯗ꯭ꯔꯗꯤ ꯍꯣꯔꯦꯟ ꯑꯍꯤꯡ ꯇꯨꯝꯕ ꯌꯥꯔꯔꯣꯏ ꯑꯩ꯫" ꯍꯦꯟꯅ ꯁꯥꯎꯍꯜꯂꯕꯅꯤ ꯋꯥꯍꯩꯗꯨꯅ꯫ ꯂꯥꯏꯖ ꯃꯁꯥꯗꯣ ꯃꯩꯔꯥꯕꯗ ꯄꯨꯔꯥ ꯑꯣꯟꯁꯤꯟꯗꯨꯅ ꯍꯥꯏꯔꯛꯏ, "ꯃꯤꯁꯇꯔ ꯃꯩꯔꯥꯕ, don't ever try to flirt with me. ꯅꯪꯒꯤ ꯕ꯭ꯔꯖꯗ ꯂꯩꯕ ꯒꯣꯄꯤꯁꯤꯡꯗꯣ ꯑꯩ ꯅꯠꯇꯦ꯫" ꯋꯥꯍꯩꯗꯨꯗ ꯃꯩꯔꯥꯕ ꯌꯥꯇꯣꯟ ꯈꯖꯤꯛ ꯎꯅ ꯅꯣꯛꯂꯛꯏ, ꯑꯗꯨꯒ ꯌꯥꯝ ꯉꯛꯂꯕꯒꯤ ꯃꯑꯣꯡꯗ ꯈꯨꯝꯃꯤ, "ꯀꯔꯤꯅꯣ ꯏꯕꯦꯝꯃ, ꯅꯊꯧꯒ ꯑꯝꯇ ꯇꯧꯗꯅ ꯑꯩ ꯁ꯭ꯇꯣꯛ ꯇꯧ ꯂꯩꯔꯕꯣ ꯇꯧꯔꯤꯁꯤꯕꯣ?" "Of course I do. ꯅꯪꯒ ꯑꯩꯒ ꯗꯤꯜ ꯁꯥꯏꯟ ꯇꯧꯅꯗꯨꯅ ꯋꯥꯔꯛ ꯇꯧꯃꯤꯟꯅꯕꯒꯤ ꯉꯥꯏꯗꯨꯅ ꯂꯩꯔꯕ ꯃꯤꯅꯤ꯫ ꯃꯁꯥꯅ ꯅꯪꯒꯤ ꯃꯔꯝ ꯊꯤꯕ ꯍꯧꯅꯁꯥꯅꯤ꯫" ꯃꯩꯔꯥꯕ ꯒ꯭ꯌꯥꯟ ꯇꯥꯔꯦ ꯍꯥꯏꯕꯒꯨꯝ ꯃꯉꯛꯀꯗꯨ ꯇꯞꯅ ꯅꯣꯝꯂꯛꯏ꯫ ꯃꯈꯨꯠꯅ ꯂꯨꯈꯝꯗ ꯅꯥꯜꯂꯒ ꯑꯃꯨꯛꯁꯨ ꯇꯞꯅ ꯍꯥꯏꯔꯛꯏ, "ꯑꯗꯨ ꯈꯛꯇꯔꯣ? ꯑꯇꯣꯞꯄ ꯃꯔꯝ ꯂꯩꯇꯦ?" ꯁꯤ ꯍꯥꯏꯗꯨꯅ ꯑꯃꯨꯛꯇꯪ ꯌꯦꯡꯂꯛꯏ ꯅꯨꯄꯤꯗꯨꯗ꯫ ꯂꯥꯏꯖꯁꯨ ꯍꯟꯅ ꯌꯦꯡꯂꯝꯕꯅ ꯃꯤꯆꯥꯟꯅꯩ꯫ ꯃꯩꯔꯥꯕ ꯅꯣꯛꯃꯤ ꯅꯣꯛꯃꯤ ꯃꯀꯣꯛꯇꯣ ꯇꯞꯅ ꯍꯥꯏꯔꯒ, "ꯂꯩꯇꯦ ꯑꯁꯦꯡꯕꯒꯤ꯫" ꯂꯥꯏꯖ ꯄꯤꯁꯨꯝꯗꯨ ꯍꯦꯟꯅ ꯁꯨꯛꯂꯒ, "ꯑꯃꯨꯛꯁꯨ ꯍꯥꯏꯒꯦ, ꯅꯪꯒꯤ ꯒꯨꯒꯜꯗꯒꯤ ꯂꯧꯊꯣꯛꯄ ꯐ꯭ꯂꯔꯇꯤ ꯂꯥꯏꯟꯁꯇ ꯇꯨꯔꯒ ꯏꯌꯥꯗ ꯌꯥꯁꯤꯟꯅꯕ ꯌꯥꯕ ꯅꯨꯄꯤꯁꯤꯡꯗꯣ ꯑꯩꯗꯤ ꯅꯠꯇꯦ꯫ ꯕꯤ ꯄ꯭ꯔꯣꯐꯦꯁꯅꯦꯜ꯫" ꯃꯩꯔꯥꯕ ꯃꯀꯣꯛꯇꯣ ꯑꯃꯨꯛꯇꯪ ꯅꯣꯝꯂꯒ, "ꯃꯥꯏꯟ ꯔꯤꯗꯔꯁꯨ ꯑꯣꯏ ꯃꯥꯜꯂꯦ ꯅꯪ꯫ ꯐ꯭ꯂꯠꯅ ꯊꯦꯝꯒꯦ ꯈꯜꯂꯨꯕꯅꯤ꯫ ꯐꯔꯦꯅꯦ, ꯑꯗꯨꯗꯤ ꯑꯩꯁꯨ ꯑꯃ ꯍꯥꯏꯔꯒꯦ꯫ ꯑꯃꯨꯜ ꯁ꯭ꯄ꯭ꯔꯦ ꯃꯅꯝ ꯀꯣꯛꯇ꯭ꯔꯤꯕ ꯅꯨꯄꯤꯗ ꯑꯩ ꯏꯟꯇꯔꯦꯁ ꯂꯩꯇꯦ꯫ ꯑꯗꯨꯒ ꯈ꯭ꯋꯥꯏꯗꯒꯤ ꯃꯔꯨꯑꯣꯏꯕ ꯄꯥꯔꯠ ꯑꯃꯅ꯫" ꯁꯤ ꯍꯥꯏꯗꯨꯅ ꯂꯥꯏꯖꯗ ꯐꯠ ꯌꯦꯡꯉꯤ꯫ ꯅꯣꯛꯁꯨ ꯅꯣꯛꯇꯦ, ꯁꯥꯎꯁꯨ ꯁꯥꯎꯗꯦ꯫ ꯃꯥꯏꯊꯣꯡꯗꯨ ꯏꯇꯤꯡ ꯇꯤꯡꯅ ꯂꯧꯊꯨꯞ ꯂꯀꯣꯏ ꯇꯧꯗꯅ ꯍꯥꯏꯔꯛꯏ, "I don't date beautiful women. ꯋꯥꯛ ꯇꯧꯃꯤꯟꯅꯕꯁꯨ ꯄꯥꯝꯗꯦ꯫ ꯑꯗꯨꯅ ꯅꯪ ꯄꯥꯈꯠꯀꯅꯨ, ꯆꯤꯡꯅꯒꯅꯨ꯫ ꯅꯪꯒꯤ ꯁꯦꯗꯨꯜ ꯂꯤꯁꯁꯦ ꯄꯥꯏꯔꯒ ꯏꯪꯅ ꯇꯞꯅ ꯊꯣꯛꯄꯤꯈ꯭ꯔꯣ꯫ ꯑꯦꯛꯖꯤꯠ ꯁꯣꯝꯗ ꯂꯩꯔꯦ꯫" ꯁꯤ ꯍꯥꯏꯗꯨꯅ ꯃꯉꯛꯀꯗꯣ ꯊꯣꯡꯂꯣꯝꯗ ꯏꯜꯂꯗꯨꯅ ꯃꯈꯨꯠꯅ ꯄꯥꯏꯔꯤꯕ ꯆꯦꯗꯣ ꯂꯥꯏꯖꯗ ꯄꯤꯔꯛꯏ꯫ ꯂꯧꯗꯦ ꯅꯨꯄꯤꯗꯣ, ꯃꯩꯔꯥꯕꯗ ꯃꯨꯟꯅ ꯌꯦꯡꯉꯤ꯫ ꯉꯁꯤ ꯐꯥꯎꯕ ꯀꯅꯥ ꯑꯃꯠꯇꯅ ꯃꯥꯕꯨ ꯐꯖꯩ ꯍꯥꯏꯈꯤꯗ꯭ꯔꯤ꯫ ꯑꯗꯨꯛ ꯏꯪꯅ ꯅꯨꯡꯁꯤꯕ ꯃꯥꯏꯊꯣꯡꯗꯣ ꯃꯤꯡꯁꯦꯜ ꯌꯦꯡꯕ ꯈꯨꯗꯤꯡ ꯇꯛꯁꯤ ꯁꯣꯟꯕꯅꯤ꯫ ꯃꯤꯒꯤ ꯅꯣꯛꯅꯐꯝ ꯑꯣꯏꯔꯕ ꯃꯥꯏꯊꯣꯡꯗꯣ ꯉꯁꯤꯗꯤ ꯂꯝꯂꯥꯟꯕ ꯅꯨꯄꯥ ꯑꯁꯤꯒꯤ ꯅꯥꯆꯦꯛꯇ ꯌꯩꯔꯛꯄ ꯋꯥꯍꯩꯅ ꯐꯖꯩ ꯇꯥꯛꯄꯤꯔꯛꯂꯦ꯫ ꯃꯨꯁꯨꯛ ꯃꯨꯅ ꯂꯥꯏꯃꯤꯠ ꯇꯥꯔꯕ ꯃꯃꯤꯠ ꯑꯅꯤꯗꯨꯅ ꯃꯩꯔꯥꯕꯕꯨ ꯑꯃꯨꯛꯇꯪ ꯍꯨꯠꯇꯨꯅ ꯌꯦꯡꯂꯝꯃꯤ꯫ ꯃꯤꯌꯥꯝꯅ ꯍꯥꯏꯅꯕꯒꯨꯝ, ꯇꯁꯦꯡꯅ ꯃꯤꯠꯁꯨꯝ ꯂꯩꯋꯥ ꯄꯨꯕꯤꯔꯥ ꯃꯍꯥꯛꯁꯦ? ꯑꯁꯨꯝ ꯇꯞꯅ ꯃꯤꯠ ꯆꯥꯟꯅꯔꯝꯕꯗꯒꯤ ꯃꯩꯔꯥꯕ ꯍꯣꯜꯂꯤꯕ ꯁꯣꯔꯒꯤ ꯈꯣꯟꯖꯦꯜꯗꯣ ꯀꯗꯥꯏꯗꯅꯣ ꯃꯐꯝ ꯃꯔꯥꯡ ꯈꯪꯗꯅ ꯆꯦꯟꯈꯤꯕꯒꯨꯝ ꯇꯧꯏ꯫ ꯏꯍꯨꯜ ꯑꯃꯒꯤ ꯍꯧꯔꯛꯐꯝ ꯑꯣꯏꯕ ꯃꯇꯧꯗꯤ ꯅꯠꯇꯦ, ꯑꯗꯨꯕꯨ ꯃꯤꯠꯌꯦꯡꯗꯨ ꯀꯟꯃꯜꯂꯤ꯫ ꯊꯥꯏꯅꯒꯤ ꯋꯥꯔꯤꯗ ꯗꯦꯕꯗꯥꯁꯅ ꯄꯥꯔꯨꯒꯤ ꯃꯃꯥꯏꯗ ꯈꯣꯏꯖꯩꯅ ꯀꯟꯈꯤꯕꯒꯤ ꯃꯃꯤ ꯑꯗꯨꯒ ꯆꯞ ꯃꯥꯟꯅꯅ, ꯅꯠꯇꯦ, ꯃꯥꯟꯅꯕ ꯅꯠꯇꯦ꯫ ꯃꯗꯨꯒꯤ ꯂꯃꯟ ꯁꯤꯡꯕ ꯑꯣꯏꯅ ꯉꯁꯤꯗꯤ ꯂꯥꯏꯖꯅ ꯃꯩꯔꯥꯕꯒꯤ ꯃꯐꯝꯗ ꯄꯨꯟꯁꯤꯒꯤ ꯀꯣꯛꯄ ꯉꯝꯂꯔꯣꯏꯗꯕ ꯃꯤꯠꯌꯦꯡꯒꯤ ꯃꯃꯤ ꯑꯃ ꯊꯋꯥꯏ, ꯍꯛꯆꯥꯡ, ꯊꯃꯣꯏ ꯀꯌꯥꯠ ꯈꯨꯗꯤꯡ ꯁꯤꯟꯕ ꯊꯨꯡꯅ ꯍꯛꯇꯨꯅ ꯊꯝꯕꯤꯔꯝꯂꯦ꯫ ꯉꯔꯥꯡꯒꯤꯅ ꯂꯝꯂꯥꯟꯕꯤ, ꯉꯁꯤꯒꯤꯅ ꯑꯇꯤꯊꯤ, ꯍꯌꯦꯡꯒꯤꯅ ꯀꯅꯥ? ꯀꯔꯤ ꯃꯤꯡꯊꯣꯜ ꯄꯤꯁꯤꯒꯦ?